ꯃꯁꯤꯅ ꯃꯍꯥꯔꯥꯖ ꯄꯥꯟꯗꯨꯒꯤ ꯚꯤꯝꯅꯕꯨ ꯇꯧꯁꯤ꯫ ꯕꯤꯖꯌꯥ ꯍꯁꯇꯤꯅꯥꯄꯨꯔꯒꯤ ꯃꯟꯇ꯭ꯔꯤ ꯍꯥꯏꯕ ꯐꯝꯕꯥꯜꯁꯤ ꯌꯨꯙꯤꯁꯇꯤꯔꯅ ꯃꯅꯥꯎꯕꯨ ꯊꯥꯡꯒꯠ꯫ ꯃꯇꯝꯁꯤꯗ ꯚꯤꯝ ꯅꯕꯨꯙ ꯃꯌꯥꯝꯕꯨ ꯆꯣꯔꯣꯟ ꯈꯨꯠꯂꯣꯟꯅꯖꯔꯒ, ꯗꯥꯗꯤ ꯕꯕꯥ, ꯉꯁꯤ ꯅꯅꯥꯎꯅ ꯑꯍꯥꯟꯕ ꯃꯟꯇ꯭ꯔꯤ ꯐꯝꯕꯥꯜ ꯊꯛ ꯑꯁꯤꯗ ꯀꯥꯈꯠꯄꯒꯤ ꯑꯍꯥꯟꯕ ꯋꯥꯉꯥꯡ ꯑꯣꯏꯅ ꯁꯣꯚꯥꯁꯤꯗ ꯅꯅꯥꯎ ꯀꯔꯤꯒꯨꯝꯕ ꯋꯥꯐꯝ ꯈꯖꯤꯛꯇꯪ ꯊꯝꯖꯒꯦꯅ ꯈꯟꯖꯕꯁꯤꯕꯨ ꯗꯥꯗꯤ ꯕꯕꯥ꯫ ꯌꯨꯙꯤꯁꯇꯤꯔꯅ, ꯕꯕꯥ, ꯅꯪ ꯇꯝꯖꯧ꯫ ꯅꯨꯡꯉꯥꯏꯖꯔꯦ ꯗꯥꯗꯤ ꯃꯍꯥꯔꯥꯖꯥ꯫ ꯑꯗꯨꯗꯤ ꯑꯩ ꯁꯣꯚꯥꯗ ꯋꯥꯐꯝ ꯑꯅꯤ ꯃꯔꯤ ꯈꯛꯇꯪ ꯊꯝꯖꯒꯦ ꯀꯣꯏꯗꯅ ꯐꯝꯐꯝꯗꯨꯗꯒꯤ ꯄꯨꯒꯥꯏ ꯍꯧꯒꯠꯂꯛꯇꯅ ꯁꯣꯚꯥ ꯃꯤꯌꯥꯝ ꯃꯥꯡ ꯑꯗꯨꯗ ꯈꯨꯠꯂꯣꯟꯅꯖꯔꯒ, ꯇꯤꯟꯕꯤꯔꯤꯕ ꯑꯩꯒꯤ ꯅꯨꯡꯁꯤꯖꯔꯕ ꯍꯁꯇꯤꯅꯥꯄꯨꯔꯒꯤ ꯄ꯭ꯔꯖꯥ ꯈ꯭ꯋꯥꯏ ꯄꯨꯝꯅꯃꯛ, ꯑꯍꯥꯟꯕꯃꯛꯇꯗ ꯚꯤꯝ ꯑꯩꯅ ꯏꯀꯣꯛ ꯅꯣꯟꯅ ꯈꯨꯔꯨꯝꯖꯔꯤ꯫ ꯃꯌꯥꯝ ꯄꯨꯝꯅꯃꯛꯅ ꯅꯨꯡꯁꯤꯕꯤꯗꯅ ꯍꯟꯗꯛꯁꯤ ꯑꯩꯒꯤ ꯒꯗꯥ ꯌꯦꯛ ꯀꯨꯃꯥꯔꯀꯥꯗ ꯚꯣꯠꯀꯤ ꯁꯤꯟ ꯑꯃꯃꯝꯗꯪ ꯅꯝꯕꯤꯗꯨꯅ ꯑꯩꯕꯨ ꯂꯩꯕꯥꯛ ꯑꯁꯤꯒꯤ ꯃꯟꯇ꯭ꯔꯤ ꯍꯥꯏꯕ ꯐꯝꯕꯥꯜ ꯊꯛ ꯑꯁꯤꯗ ꯆꯤꯡꯈꯠꯄꯤꯕꯒꯤꯗꯃꯛ ꯑꯍꯥꯟꯕꯗ ꯑꯩꯒꯤ ꯅꯨꯡꯁꯤꯖꯕ ꯄ꯭ꯔꯖꯥꯁꯤꯡꯕꯨ ꯊꯥꯒꯠꯆꯔꯤ꯫ Today I really appreciate all my dear people of Hastinapur. ꯃꯌꯥꯝ, ꯑꯩ ꯚꯤꯝꯁꯤ ꯉꯁꯤꯗꯤ ꯃꯟꯇ꯭ꯔꯤ ꯑꯣꯏꯕꯗꯒꯤ ꯏꯪꯂꯤꯁꯀ ꯂꯣꯜꯂꯛꯑꯦꯅꯦ꯫ ꯍꯣꯏꯅꯦ, ꯚꯤꯝ ꯏꯪꯂꯤꯁ ꯂꯣꯜꯂꯦꯅꯦ꯫ ꯌꯦꯡꯕꯤꯌꯨ, ꯑꯩꯒꯤ ꯅꯨꯡꯁꯤꯖꯕ ꯄ꯭ꯔꯖꯥꯁꯤꯡ꯫ You can choose your favorite candidate, but will never lose voting rights. ꯉꯁꯤ ꯑꯩꯒꯤꯗꯃꯛ ꯄ꯭ꯔꯖꯥ ꯈ꯭ꯋꯥꯏ ꯄꯨꯝꯅꯃꯛꯅ ꯏꯁꯥ ꯏꯁꯥꯒꯤ ꯚꯣꯇꯤꯡ ꯔꯥꯏꯠ ꯑꯗꯨꯕꯨ ꯚꯥꯔꯠ ꯁꯪꯕꯤꯙꯥꯟꯅ ꯄꯤꯕ ꯅꯤꯌꯣꯝ ꯃꯇꯨꯡ ꯏꯟꯅ ECIꯒꯤ ꯅꯤꯌꯣꯝ ꯃꯈꯥꯗ ꯏꯁꯥꯒꯤ ꯚꯣꯇꯤꯡ ꯔꯥꯏꯠ ꯑꯗꯨꯕꯨ ꯆꯞ ꯆꯥꯅ ꯁꯤꯖꯤꯟꯅꯗꯨꯅ ꯚꯣꯠ ꯑꯁꯤꯗ 100ꯗ 100 ꯌꯧꯅ ꯚꯣꯠ ꯊꯥ꯫ ꯑꯗꯨꯒꯤ ꯃꯔꯛꯇꯁꯨ ꯑꯃꯨꯛ ꯚꯤꯝ ꯑꯩꯒꯤ ꯒꯗꯥ ꯌꯦꯛꯄ ꯁꯤꯝꯕꯣꯜꯗ ꯃꯌꯥꯝ ꯄꯨꯝꯅꯃꯛꯅ ꯆꯨꯁ ꯇꯧꯕꯤꯗꯅ ꯑꯩꯕꯨ ꯊꯥꯒꯠꯄꯤꯕꯒꯤꯗꯃꯛ ꯑꯃꯨꯛꯀꯁꯨ ꯄ꯭ꯔꯖꯥ ꯄꯨꯝꯅꯃꯛꯄꯨ ꯚꯤꯝ ꯑꯩꯅ ꯊꯥꯒꯠꯆꯔꯤ꯫ ꯌꯦꯡꯉꯣꯏ, ꯆꯍꯤ 5-5ꯒꯤ ꯄ꯭ꯂꯥꯟꯅꯤ꯫ ꯑꯗꯨ ꯚꯤꯝꯒꯤꯗꯤ ꯆꯨꯝꯅꯒꯤ ꯆꯍꯤ ꯑꯃꯈꯛꯇꯒꯤ ꯄ꯭ꯂꯥꯟ, ꯁꯤꯒꯤ ꯃꯈꯥꯗ ꯑꯃꯨꯛ ꯔꯤ-ꯏꯂꯦꯛꯁꯟ ꯇꯧꯒꯦ ꯇꯧꯏ, ꯅꯠꯇ꯭ꯔꯒꯅ ꯑꯩꯒꯤ ꯃꯍꯨꯠꯇ ꯀꯅꯥꯅꯣ ꯑꯃ ꯍꯥꯞꯀꯦꯁꯨ ꯍꯥꯞꯄꯤꯌꯨ꯫ ꯆꯍꯤ ꯑꯃꯈꯛꯇꯪꯒꯤ ꯑꯩꯒꯤ ꯄꯥꯡꯊꯣꯛꯆꯒꯗꯧꯔꯤꯕ ꯑꯩꯒꯤ ꯋꯥꯛ ꯄ꯭ꯔꯣꯒ꯭ꯔꯥꯝ꯫ ꯐꯤꯛꯁ ꯄꯣꯏꯟ ꯆꯥꯔꯠꯁꯦ ꯑꯃꯨꯛꯇꯪ ꯁꯚꯥꯗ ꯊꯝꯖꯒꯦꯀꯣ, ꯁꯀꯜ ꯄ꯭ꯔꯖꯥ꯫ ꯃꯌꯥꯝ ꯄꯨꯝꯅꯃꯛ ꯀꯔꯤꯅꯣ ꯍꯦ? ꯃꯥꯒꯤ ꯋꯥꯛ ꯄ꯭ꯔꯣꯒ꯭ꯔꯥꯝꯁꯨ ꯀꯔꯤ ꯑꯣꯏꯔꯛꯀꯗꯧꯔꯤꯒꯦ ꯍꯥꯏꯅ ꯃꯌꯥꯝꯁꯤ ꯉꯨꯔꯨ ꯉꯨꯔꯨ ꯆꯠꯁꯦ꯫ ꯉꯁꯤꯁꯤꯃꯗꯤ ꯍꯥꯏꯔꯔꯣꯏ꯫ ꯉꯁꯤꯁꯤꯃꯗꯤ ꯑꯩꯒꯤ ꯑꯍꯥꯟꯕ ꯐꯝꯕꯥꯜ ꯀꯥꯕ ꯅꯨꯃꯤꯠꯅꯤ꯫ ꯍꯌꯦꯡꯗꯒꯤ ꯂꯩꯕꯥꯛꯁꯤꯒꯤ ꯃꯅꯨꯡꯗ ꯅꯣꯡ ꯃꯇꯝ ꯆꯥꯅ ꯆꯨꯔꯝꯕꯗꯨ ꯃꯐꯝ ꯆꯥꯅ ꯆꯥꯅ ꯅꯣꯡ ꯇꯥꯔꯛꯑꯒꯅꯤ꯫ ꯀꯔꯤꯒꯨꯝꯕꯗ ꯅꯣꯡ ꯃꯐꯝ ꯆꯥꯗꯅ ꯑꯃꯇꯪ ꯍꯦꯛ ꯇꯥꯔꯝꯕ, ꯚꯤꯝ ꯑꯩꯒꯤ ꯅꯥꯛꯇ ꯂꯥꯛꯑꯒ ꯋꯥꯀꯠꯄꯤꯔꯣ ꯂꯥꯎ꯫ ꯅꯠꯇ꯭ꯔꯒꯅ ꯋꯥꯠꯁꯑꯞꯇ ꯃꯦꯁꯦꯖ ꯊꯥꯖꯤꯟꯕꯤꯔꯛꯑꯒꯁꯨ ꯌꯥꯒꯅꯤꯀꯣ꯫ ꯁꯦꯁꯦ, ꯅꯣꯡ ꯃꯐꯝ ꯆꯥꯅ ꯇꯥꯕ ꯍꯥꯏꯕꯗꯤ ꯑꯇꯩ ꯅꯠꯇꯕ, ꯅꯣꯡ ꯌꯨꯕ ꯌꯨꯝ ꯅꯣꯡ ꯇꯥꯔꯣꯏ, ꯅꯣꯡ ꯌꯨꯗꯕ ꯌꯨꯝ ꯅꯣꯡ ꯇꯥꯒꯅꯤ꯫ ꯑꯗꯨꯒ ꯁꯨꯃꯥꯡꯗ ꯃꯣꯔꯣꯛ ꯐꯧꯕ, ꯁꯨꯃꯥꯡꯗ ꯐꯧ ꯐꯧꯕ ꯅꯣꯡ ꯇꯥꯔꯣꯏ꯫ ꯑꯉꯥꯡ ꯁ꯭ꯀꯨꯜ ꯆꯠꯈꯤꯕ, ꯑꯍꯜ ꯂꯃꯟ ꯗꯦꯕ ꯀꯔꯃ ꯆꯠꯄ ꯃꯇꯝꯗ ꯌꯨꯝꯗꯒꯤ ꯁꯥꯇꯤꯟ ꯄꯨꯍꯧꯗꯅ ꯆꯠꯂꯛꯑꯕ, ꯑꯗꯨꯒꯨꯝꯕꯁꯤꯡ ꯑꯗꯣ ꯅꯣꯡ ꯆꯣꯠꯂꯣꯏ꯫ ꯃꯌꯥꯝ ꯃꯥꯏꯁꯨ ꯑꯣꯏꯗꯧꯔꯤꯖꯥꯠꯂꯅꯦ꯫ ꯁꯦꯁꯦ, ꯑꯩꯒꯤ ꯑꯅꯤꯁꯨꯕ ꯋꯥꯐꯝꯗ ꯂꯩꯕꯥꯛ ꯑꯁꯤꯒꯤ ꯃꯅꯨꯡꯗ ꯏꯁꯤꯡ ꯃꯔꯝ ꯆꯨꯝꯂꯅꯤ꯫ ꯑꯉꯥꯡꯅ ꯃꯩ ꯄꯥꯏꯕꯗ ꯃꯩꯅ ꯄꯣꯛꯑꯔꯣꯏ, ꯑꯉꯥꯎꯕꯅ ꯃꯩ ꯄꯥꯏꯔꯨꯕꯗ ꯃꯩꯅ ꯄꯣꯛꯑꯔꯣꯏ, ꯑꯉꯥꯡ ꯏꯁꯤꯡꯗ ꯇꯥꯔꯔꯣꯏ꯫ ꯀꯔꯤꯒꯨꯝꯕ ꯑꯩꯅ ꯍꯥꯏꯔꯤꯕ ꯋꯥꯐꯝꯁꯦ ꯃꯁꯤꯗ ꯑꯁꯣꯏꯕ ꯍꯦꯛ ꯂꯥꯛꯑꯕ, ꯚꯤꯝ ꯑꯩꯒꯤ ꯅꯥꯛꯇ ꯂꯥꯛꯑꯒ ꯋꯥꯀꯠꯄꯤꯔꯣ ꯂꯥꯎ꯫ ꯀꯔꯞꯁꯟ ꯍꯥꯏꯕꯁꯦ ꯂꯩꯕꯥꯛ ꯑꯁꯤꯒꯤ ꯃꯅꯨꯡꯗ ꯃꯔꯨ ꯐꯣꯛꯆꯔꯒꯅꯤ꯫ ꯀꯔꯞꯁꯟ ꯇꯧꯔꯦ ꯍꯥꯏꯕꯁꯦ ꯃꯌꯥꯝꯅ ꯑꯃꯠꯇ ꯊꯤꯕꯤꯔꯨꯅꯨ꯫ ꯀꯔꯞꯁꯟ ꯍꯦꯛ ꯇꯧꯔꯝꯕ ꯃꯤꯁꯨ, ꯇꯧꯕꯗ ꯃꯇꯦꯡ ꯄꯥꯡꯒꯗꯧꯔꯤꯕ ꯃꯍꯥꯛ ꯑꯗꯨꯁꯨ, ꯃꯍꯥꯛ ꯑꯗꯨꯒꯤ ꯃꯐꯝꯗ ꯅꯨꯡꯁꯤꯠ ꯐꯪꯍꯜꯂꯔꯣꯏ꯫ ꯖꯒꯠꯅ ꯍꯤꯡꯅꯔꯤꯕꯁꯤ ꯅꯨꯡꯁꯤꯠ ꯐꯪꯗ ꯍꯤꯡꯉꯤ ꯅꯠꯇ꯭ꯔꯣ? ꯍꯥ? ꯅꯨꯡꯁꯤꯠꯁꯤꯅ ꯍꯦꯛ ꯐꯪꯗ꯭ꯔꯗꯤ ꯇꯣꯛꯑꯦꯅꯦ꯫ ꯃꯥꯅ ꯀꯔꯞꯁꯟꯗꯨꯃ ꯍꯦꯛ ꯇꯧꯕꯗ ꯃꯥꯏ ꯃꯐꯝꯗ ꯅꯨꯡꯁꯤꯠ ꯄꯤꯔꯔꯣꯏ꯫ ꯑꯩꯅ ꯅꯨꯡꯁꯤꯠ ꯀꯧꯕ ꯂꯥꯏꯒꯤ ꯃꯐꯝꯗ ꯑꯣꯔꯗꯔ ꯇꯧꯈ꯭ꯔꯒꯅꯤ꯫ ꯑꯗꯨ ꯑꯣꯏꯔꯒꯗꯤ ꯃꯁꯥꯅ ꯀꯔꯞꯁꯟ ꯑꯣꯐ꯫ ꯇꯥꯏꯅꯔꯛꯄꯗ ꯑꯩꯒꯤ ꯃꯔꯤꯁꯨꯕꯗ ꯂꯩꯕꯥꯛ ꯑꯁꯤꯒꯤ ꯃꯅꯨꯡꯗ ꯑꯅꯥꯕ ꯍꯥꯏꯕꯗꯨ ꯂꯩꯍꯜꯂꯔꯣꯏ꯫ ꯑꯅꯥꯕ ꯍꯦꯛ ꯂꯩꯔꯛꯑꯕ ꯙꯔꯃꯒꯤ ꯅꯥꯛꯇ ꯂꯥꯛꯇꯅ ꯋꯥꯀꯠꯆꯔꯨ ꯂꯥꯎ꯫ ꯃꯥꯒꯤ ꯄꯨꯟꯁꯤ ꯁꯦꯡꯖꯦꯜ ꯂꯣꯏꯗꯅ ꯑꯁꯤꯕ ꯍꯥꯏꯕ ꯗꯁꯥꯗꯨ ꯂꯩꯕꯥꯛ ꯑꯁꯤꯒꯤ ꯃꯅꯨꯡꯗ ꯂꯩꯍꯜꯂꯔꯣꯏ꯫ ꯀꯔꯤꯒꯨꯝꯕꯗ ꯑꯁꯤꯕ ꯗꯁꯥꯗꯣ ꯍꯦꯛ ꯇꯥꯕ ꯌꯥꯎꯔꯛꯑꯕ ꯙꯔꯃꯒꯤ ꯅꯥꯛꯇ ꯂꯥꯛꯑꯒ ꯋꯥꯀꯠꯆꯔꯨ ꯂꯥꯎ꯫ ꯂꯩꯕꯥꯛ ꯑꯁꯤꯒꯤ ꯃꯅꯨꯡꯗ ꯑꯃꯒ ꯑꯃꯒ ꯆꯥꯛꯊꯨꯡ ꯆꯞ ꯃꯥꯟꯅꯍꯜꯂꯒꯅꯤ꯫ ꯁꯦꯗꯨꯜ ꯀꯥꯁ, ꯁꯦꯗꯨꯜ ꯇ꯭ꯔꯥꯏꯕ, OBCꯒꯤ ꯔꯤꯖꯥꯔꯚ ꯍꯥꯏꯕꯗꯣ ꯑꯃꯠꯇ ꯊꯝꯃꯔꯣꯏ꯫ ꯖꯦꯅꯔꯦꯜꯗꯒꯤ ꯍꯧꯔꯒ ꯄꯨꯝꯅꯃꯛꯁꯦ ꯆꯞ ꯃꯥꯟꯅꯅ ꯖꯦꯅꯔꯦꯜ ꯑꯣꯏꯍꯜꯂꯒꯅꯤ꯫ ꯑꯃꯒ ꯑꯃꯒ ꯈꯦꯠꯅꯕꯗꯒꯤ ꯅꯠꯇ꯭ꯔꯣ ꯑꯩꯈꯣꯏꯅ ꯁꯦꯗꯨꯜ ꯀꯥꯁ, ꯁꯦꯗꯨꯜ ꯇ꯭ꯔꯥꯏꯕ, OBC, minority ꯊꯝꯃꯨꯔꯤꯕꯁꯦ? ꯃꯥꯏꯅꯣꯔꯤꯇꯤ ꯍꯥꯏꯕꯗꯣ ꯊꯝꯃꯔꯣꯏ, ꯆꯞ ꯃꯥꯟꯅꯍꯟꯒꯅꯤ꯫ ꯑꯗꯨꯒ ꯂꯩꯕꯥꯛ ꯑꯁꯤꯒꯤ ꯃꯅꯨꯡꯗ ꯍꯩꯀ꯭ꯔꯨ ꯂꯦꯟ, ꯒ꯭ꯔꯦꯇꯔ ꯍꯩꯈꯥ ꯂꯦꯟ, ꯑꯁꯤꯒꯨꯝꯕ ꯃꯈꯜꯒꯤ ꯗꯤꯃꯥꯟ ꯑꯃꯠꯇ ꯇꯧꯕ ꯌꯥꯔꯣꯏ꯫ ꯀꯔꯤꯒꯨꯝꯕꯗ ꯑꯩꯅ ꯍꯥꯏꯔꯤꯕ ꯋꯥꯐꯝ ꯑꯁꯤꯗ ꯃꯥꯒꯤ ꯃꯥꯒꯤ ꯂꯦꯟ ꯂꯦꯟ ꯗꯤꯃꯥꯟ ꯍꯦꯛ ꯇꯧꯕ ꯌꯥꯔꯕ, ꯁꯦ ꯎꯔꯦꯗꯅ, ꯑꯩ ꯒꯙꯥꯁꯦ ꯐꯨꯒꯥꯏꯒꯗꯧ꯫ ꯑꯗꯨꯒ ꯃꯐꯝ ꯅꯤꯄꯥꯟ ꯁꯣꯛꯂꯕ ꯑꯍꯜ ꯍꯥꯏꯕ ꯖꯥꯠ ꯃꯈꯩ ꯆꯍꯤ 15ꯒꯤ ꯕꯣꯗꯤꯗ ꯇ꯭ꯔꯥꯟꯁꯐꯣꯔꯝ ꯇꯧꯊꯣꯛꯄꯤꯔꯒꯅꯤ꯫ ꯃꯌꯥꯝ ꯂꯣꯏꯔꯦ, ꯃꯥꯏ ꯋꯥꯁ ꯃꯌꯥꯝꯁꯨ ꯑꯣꯏꯗꯧꯔꯤ ꯋꯥꯔꯦ꯫ ꯅꯠꯇꯦ, ꯃꯥꯏꯁꯨ ꯑꯣꯏꯗꯧꯔꯤ꯫ ꯍꯥꯏ, ꯑꯣꯏꯅꯤ ꯑꯣꯏꯔꯣꯏꯗꯨ ꯌꯥꯝ ꯉꯥꯡꯅ ꯍꯩꯅꯣꯏꯕ꯫ ꯍꯣ, ꯅꯣꯏ ꯉꯁꯤ ꯉꯔꯥꯡ ꯊꯦꯡꯅꯕ꯭ꯔꯥ ꯚꯤꯝꯁꯦ? ꯍꯥ? ꯀꯨꯏꯔꯝ ꯅꯠꯇ꯭ꯔꯣ? ꯑꯗꯨꯉꯩ ꯁꯧꯀꯅꯤꯅ ꯅꯥꯈꯤꯕ ꯗꯥꯏꯔꯤꯌꯥꯗꯨꯕꯨ ꯚꯤꯝ ꯂꯩꯔꯝꯗ꯭ꯔꯗꯤ ꯀꯅꯥꯏ ꯗꯣꯛꯇꯔꯅ, ꯀꯅꯥꯏ ꯃꯥꯏꯕꯅ ꯀꯟꯗꯧꯔꯤ, ꯍꯥ? ꯚꯤꯝꯅ ꯀꯟꯈꯤꯕ ꯅꯠꯇ꯭ꯔꯣ? ꯒꯟꯙꯥꯔꯤꯅ ꯑꯣꯏꯈꯤꯕ ꯗꯁꯥ ꯍꯥꯃꯦꯡ ꯑꯣꯟꯕꯗꯨꯕꯨ ꯑꯗꯨ ꯀꯅꯥ ꯃꯥꯏꯕꯅ ꯌꯦꯡꯗꯧꯔꯤ? ꯚꯤꯝꯅ ꯑꯣꯟꯊꯣꯛꯈꯤꯕ ꯅꯠꯇ꯭ꯔꯣ? ꯌꯦꯡꯉ ꯈꯪꯉꯤ, ꯑꯣꯏꯗ꯭ꯔꯥ ꯑꯣꯏꯗ꯭ꯔꯦꯗꯅ꯫ ꯑꯣꯏꯗ꯭ꯔꯒ ꯆꯩꯔ ꯂꯣꯏꯔꯦ꯫ ꯍꯩ, ꯂꯥꯡꯒꯅꯨ꯫ ꯄꯉꯥꯡꯗ ꯉꯥꯡꯉꯤ, ꯁꯣꯝ ꯉꯥꯡꯉꯤꯁꯦ ꯇꯥꯗꯦꯅꯦ꯫ ꯍꯣꯔꯦꯟ ꯑꯅꯧꯕ ꯑꯣꯏꯕꯁꯤꯗ ꯑꯩꯈꯣꯏꯁꯨ ꯁꯣꯏꯒꯗ꯭ꯔꯥ ꯍꯥꯏꯅ ꯈꯜꯂꯦ꯫ ꯊꯣꯛꯂꯛ ꯃꯥꯒꯤꯁꯨ ꯇꯥꯛꯏ꯫ ꯊꯃꯣꯏꯗꯅ ꯚꯤꯝꯅ ꯂꯩꯕꯥꯛ ꯃꯤꯌꯥꯝ ꯃꯐꯝ ꯑꯗꯨꯗ ꯃꯥꯒꯤ ꯆꯠꯊꯔꯛꯀꯗꯕ ꯊꯧꯔꯝꯁꯤꯡ ꯑꯗꯨ ꯃꯊꯪ ꯃꯊꯪ ꯂꯥꯎꯊꯣꯛꯄꯒ ꯂꯣꯏꯅꯅ ꯑꯩꯅ ꯊꯝꯖꯔꯤꯕ ꯋꯥꯐꯝꯁꯤꯡ ꯑꯁꯤꯗ ꯀꯔꯤꯒꯨꯝꯕꯗ ꯍꯦꯛ ꯁꯣꯏꯕ ꯌꯥꯎꯔꯕ ꯚꯤꯝ ꯑꯩꯒꯤ ꯖꯒꯥꯗ ꯂꯥꯛꯇꯅ ꯋꯥꯀꯠ ꯂꯣꯂꯥꯎ꯫ ꯋꯥꯐꯝꯁꯤꯗ ꯃꯌꯥꯝ ꯄꯨꯝꯅꯃꯛꯁꯤꯡ ꯑꯗꯣ ꯌꯦꯡꯕ ꯍꯥꯏꯗꯨꯅꯤ, ꯌꯦꯡꯉꯒ ꯈꯪꯕ ꯍꯥꯏꯗꯨꯅꯤ ꯍꯥꯏꯗꯅ ꯉꯔꯥꯡ ꯁꯣꯝꯗ ꯃꯍꯥꯔꯥꯖꯥ ꯄ꯭ꯔꯤꯊꯤꯕꯤꯗ ꯚꯤꯝꯅ ꯇꯥꯔꯤꯕ ꯔꯥꯏꯁꯦ ꯕꯩꯖꯌꯟꯇꯤ ꯊꯅꯥ ꯄꯟꯊ ꯁꯤꯂꯥ ꯄꯟꯊ ꯅꯣꯡ ꯈꯔꯥꯏ ꯊꯛ ꯑꯗꯨꯗ ꯂꯩꯔꯤꯕ ꯂꯥꯏ ꯀꯣꯇꯤ 33ꯁꯨ ꯂꯥꯏ ꯃꯌꯥꯝ ꯋꯥ ꯇꯥꯅꯩꯌꯦ ꯚꯤꯝꯒꯤ ꯋꯥꯁꯦ ꯇꯥꯕꯗ꯫ ꯍꯩ, ꯄ꯭ꯔꯤꯊꯤꯕꯤꯗ ꯉꯁꯤ ꯚꯤꯝꯅ ꯉꯥꯡꯉꯤꯕ ꯋꯥꯁꯤꯕꯨ ꯑꯩꯈꯣꯏ ꯀꯥꯡꯕꯨ ꯆꯦꯛꯁꯤꯟꯕ ꯐꯩꯀꯣ꯫ ꯍꯣꯏ, ꯚꯤꯝꯁꯤ ꯌꯥꯝ ꯂꯥꯎꯊꯣꯛꯈ꯭ꯔꯦꯅꯦ꯫ ꯂꯥꯎꯊꯣꯛꯄ ꯅꯠꯇꯦ꯫ ꯂꯥꯏꯁꯤꯡ ꯅꯪꯒꯤ ꯅꯪꯒꯤ ꯀꯣꯇꯥ ꯀꯣꯇꯥ ꯊꯕꯛ ꯆꯦꯛꯁꯤꯜꯂꯨꯀꯣ꯫ ꯀꯔꯤꯒꯨꯝꯕꯗ ꯃꯁꯤꯗ ꯚꯤꯝꯒꯤ ꯋꯥꯐꯝꯁꯦ ꯑꯩꯈꯣꯏꯅ ꯍꯦꯛ ꯉꯥꯛꯍꯧꯗ꯭ꯔꯕ, ꯐꯔꯁꯨ ꯐꯠꯇꯕ ꯇꯥꯔꯁꯨ ꯃꯕꯨꯡꯉꯣ ꯁ꯭ꯔꯤ ꯀ꯭ꯔꯤꯁꯅꯒꯤ ꯑꯆꯥꯟꯕ ꯃꯅꯥꯏꯅꯤ꯫ ꯑꯩꯈꯣꯏ ꯃꯤꯋꯥ ꯇꯥꯗꯧꯔꯤꯅꯤꯍꯦ꯫ ꯆꯦꯛꯁꯤꯜꯂꯣꯀꯣ ꯍꯥꯏꯗꯅ ꯂꯥꯏ ꯃꯌꯥꯝꯁꯤꯁꯨ ꯂꯥꯏ ꯂꯩꯕꯥꯛ ꯑꯗꯨꯒꯤ ꯃꯅꯨꯡꯗ ꯊꯕꯛ ꯆꯤꯟꯗꯧꯔꯦꯅꯦ꯫ ꯂꯥꯏ ꯃꯌꯥꯝ ꯅꯣꯡꯉꯥꯜꯂꯛꯄꯗꯒꯤ ꯊꯕꯛ ꯃꯥꯒꯤ ꯃꯥꯒꯤ ꯆꯤꯜꯂꯅꯤ ꯍꯥꯏꯗꯅ ꯊꯧꯔꯥꯡ ꯄꯨꯝꯅꯃꯛ ꯁꯦꯝ ꯁꯥꯔꯒ ꯂꯩ꯫ ꯃꯊꯪꯒꯤ ꯅꯣꯡ ꯍꯦꯛ ꯉꯥꯜꯂꯛꯄꯗ ꯂꯩꯕꯥꯛ ꯑꯗꯨꯒꯤ ꯃꯅꯨꯡꯗ ꯀꯔꯞꯁꯟ ꯇꯧꯕ ꯍꯥꯏꯕ ꯖꯥꯠ ꯈꯩꯗꯣ ꯀꯔꯞꯁꯟ ꯇꯧ ꯌꯥꯔꯣꯏꯗꯧꯔꯦ꯫ ꯃꯥꯒꯤ ꯃꯥꯒꯤ ꯆꯦꯛꯁꯤꯟꯅꯈ꯭ꯔꯦꯅꯦ꯫ ꯍꯦꯛ ꯇꯧꯔꯨꯕꯗ ꯅꯨꯡꯁꯤꯠꯅ ꯁꯣꯔ ꯄꯤꯔꯣꯏꯗꯧꯔꯤꯗꯣ꯫ ꯑꯉꯟꯕ ꯑꯌꯨꯛꯇ ꯃꯈꯣꯏꯅ ꯎꯔꯤꯁꯤ ꯀꯔꯤ ꯎꯏ? ꯅꯣꯡ ꯍꯦꯛ ꯉꯥꯜꯂꯛꯄꯗ ꯅꯨꯡꯁꯤꯠ ꯃꯔꯝ ꯁꯨꯝꯃꯅꯤ ꯍꯥꯏꯈꯤꯕꯗꯨꯅ ꯀꯅꯥꯒꯤ ꯁꯨꯃꯥꯡꯗ, ꯊꯦꯂꯣꯡꯗ, ꯌꯦꯅꯈꯥ, ꯌꯦꯡꯈꯨꯟꯗ, ꯂꯝꯖꯥꯎꯗ, ꯁꯣꯔꯣꯛꯇ ꯂꯩꯔꯝꯕ ꯑꯃꯣꯠ ꯑꯀꯥꯏ ꯍꯥꯏꯕ ꯖꯥꯠ ꯃꯈꯩꯁꯦ ꯅꯨꯡꯁꯤꯠꯅ ꯅꯣꯡꯂꯩ ꯑꯃꯇꯪ ꯄꯨꯔꯒ ꯂꯥꯛꯇꯅ ꯑꯃꯣꯠ ꯑꯀꯥꯏ ꯁꯨꯃꯥꯡ ꯊꯦꯂꯣꯡ ꯇꯥꯔꯝꯕ, ꯂꯝꯖꯥꯎ ꯁꯣꯔꯣꯛ ꯇꯥꯔꯝꯕ ꯄꯨꯝꯅꯃꯛꯁꯤ ꯄꯨꯂꯞ ꯂꯩꯁꯤꯜꯂꯒ ꯅꯨꯡꯗꯣꯟ ꯋꯥꯡꯅ ꯄꯥꯏꯈꯠꯈ꯭ꯔꯒ ꯀꯗꯥꯏꯗ? ꯑꯠꯂꯥꯟꯇꯤꯛ ꯃꯍꯥꯁꯥꯒꯔꯗ ꯖꯝ! ꯄꯨꯝꯂꯧ! ꯅꯣꯡꯉꯥꯜꯂꯛꯄ ꯀꯥꯟꯗ ꯑꯩ, ꯑꯩꯈꯣꯏ ꯁꯨꯃꯥꯡꯁꯤ ꯉꯔꯥꯡ ꯀꯣꯝꯂꯥ ꯃꯀꯨ ꯑꯉꯥꯡꯅ ꯆꯨꯒꯨꯞ ꯊꯅꯝꯕꯅꯤ, ꯂꯩꯔꯝꯗ꯭ꯔꯦꯅꯦ꯫ ꯍꯣꯏ, ꯑꯩꯈꯣꯏ ꯍꯤꯡꯒꯣꯜ ꯃꯇꯣꯟꯁꯤꯗ ꯑꯃꯣꯠ ꯑꯀꯥꯏ ꯄꯩꯊꯝꯕꯒ ꯑꯃꯣꯠ ꯑꯀꯥꯏ ꯑꯝꯇ ꯂꯩꯔꯝꯗ꯭ꯔꯦꯅꯦ꯫ ꯂꯝꯖꯥꯎ ꯁꯣꯔꯣꯛꯁꯤꯁꯨ ꯄꯨꯝꯂꯪ ꯂꯪꯉꯝꯃꯦꯅꯦ꯫ ꯂꯩꯕꯥꯛ ꯃꯤꯌꯥꯝ ꯄꯨꯝꯅꯃꯛꯁꯤꯡ ꯑꯁꯤ ꯉꯔꯥꯡ, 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 ꯉꯔꯥꯡ꯫ ꯍꯥꯏ, ꯚꯤꯝꯅ ꯉꯔꯥꯡ ꯍꯥꯏꯈꯤꯕ ꯋꯥꯗꯨ ꯑꯣꯏꯗꯧꯔꯤꯕ ꯖꯥꯠꯂ ꯍꯥꯏꯗꯅ ꯂꯩꯕꯥꯛ ꯃꯤꯌꯥꯝ ꯄꯨꯝꯅꯃꯛꯁꯤꯡ ꯚꯤꯝꯕꯨ ꯃꯒꯨꯟ ꯊꯥꯒꯠꯅꯩ꯫ ꯀꯥꯡꯕꯨ ꯑꯃꯅ ꯌꯦꯡꯈꯤꯁꯤꯗ, ꯀꯥꯡꯕꯨ ꯑꯃꯅ ꯊꯥꯒꯠꯅꯩ꯫ ꯁꯨꯝ ꯑꯣꯏꯗꯅ ꯂꯩꯕꯥꯛ ꯃꯤꯌꯥꯝ ꯄꯨꯝꯅꯃꯛꯁꯤꯡ ꯑꯗꯨ ꯉꯔꯪ, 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 ꯉꯔꯪ ꯅꯣꯡ ꯇꯥꯔꯛꯄ ꯃꯇꯝꯗꯁꯨ ꯀꯝꯗꯧꯏ? ꯏꯟꯗ꯭ꯔ ꯔꯥꯁꯨꯔꯥꯅꯤꯅ ꯃꯥꯒꯤ ꯅꯣꯡ ꯄꯥꯂꯥ ꯃꯔꯤ ꯌꯦꯡꯉꯒ ꯍꯥꯏ, "आ बरता, शाम बरता, धन पुष्कर क्या कर रहा है?" ꯅꯣꯡ ꯄꯥꯂꯥ ꯃꯔꯤꯅ जी मतलब बताए, हाँ, ꯅꯈꯣꯏꯅ ꯄ꯭ꯔꯤꯊꯤꯕꯤꯒꯤ ꯂꯩꯕꯥꯛ ꯁꯤꯟꯕ ꯊꯨꯡꯅ ꯅꯣꯡ ꯇꯥꯕ ꯆꯠꯈꯤꯕ ꯀꯥꯟꯗ, ꯄꯥꯟꯗꯣꯞ ꯚꯤꯝꯅ ꯉꯥꯛꯏꯕ ꯍꯁꯇꯤꯅꯥꯄꯨꯔ ꯍꯥꯏꯕ ꯂꯩꯕꯥꯛ ꯑꯁꯦ, ꯃꯁꯤꯒꯤ ꯃꯅꯨꯡꯗ ꯅꯣꯡ ꯇꯥꯕꯗꯤ ꯅꯈꯣꯏ ꯌꯥꯝ ꯆꯦꯛꯁꯤꯜꯂꯨꯍꯦ꯫ ꯀꯣ, ꯀꯗꯥꯏꯋꯥꯏꯗ ꯑꯉꯥꯡ ꯆꯠꯂꯤ, ꯀꯗꯥꯏꯋꯥꯏꯗ ꯑꯍꯟ ꯆꯠꯂꯤ, ꯀꯗꯥꯏꯋꯥꯏꯗ ꯃꯣꯔꯣꯛ ꯐꯧꯔꯤ, ꯀꯗꯥꯏꯋꯥꯏꯗ ꯐꯧ ꯐꯧꯔꯤ, ꯀꯅꯥ ꯌꯨꯝꯗ ꯅꯣꯡ ꯌꯨꯏ, ꯀꯅꯥ ꯌꯨꯝꯗ ꯅꯣꯡ ꯌꯨꯗꯦ ꯍꯥꯏꯕꯁꯦ ꯌꯥꯝ ꯆꯦꯛꯁꯤꯟ ꯆꯦꯛꯁꯤꯟꯅ ꯇꯧꯈꯣ꯫ ꯍꯦꯛ ꯐꯔꯛ ꯇꯥꯔꯨꯕꯗ ꯁꯦ ꯑꯩꯈꯣꯏ ꯀꯥꯡꯕꯨ ꯁꯣꯏꯗꯧꯔꯤꯕꯅꯤ꯫ ꯂꯥ, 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 ꯁꯦ, ꯀꯥꯈꯠꯂꯣ, ꯁꯦ, ꯁꯦ, ꯑꯩ ꯈꯔꯥꯏ ꯃꯊꯛꯁꯤꯗ ꯀꯥꯈꯠꯂꯣ, ꯂꯥꯎ, ꯅꯣꯡ ꯇꯥꯔꯔꯣ, ꯂꯥꯎ ꯍꯥꯏꯅ꯫ ꯅꯣꯡ ꯄꯥꯂꯥ ꯃꯔꯤꯗꯣ ꯈꯔꯥꯏ ꯃꯊꯛꯇꯨꯗ ꯔꯥꯖꯥ ꯆꯥꯟꯕꯤꯔꯤ ꯇꯧꯔꯤꯁꯨ, ꯍꯦ, ꯀꯥꯗ ꯀꯥꯈꯠꯂꯣ꯫ ꯈꯔꯥꯏ ꯃꯊꯛꯇꯨꯗ ꯊꯥꯡꯒꯠꯂꯒ ꯏꯟꯗ꯭ꯔ ꯔꯥꯁꯨꯔꯥꯅ ꯈꯔꯥꯏ ꯃꯄꯥꯟ ꯄꯥꯏꯔꯒ ꯆꯠꯂꯣ, ꯄ꯭ꯔꯤꯊꯤꯕꯤ ꯁꯤꯟꯕ ꯊꯨꯡꯅ ꯇꯥꯕꯗ ꯄꯥꯟꯗꯣꯞꯀꯤ ꯂꯩꯕꯥꯛ ꯑꯗꯨꯁꯨ ꯌꯥꯝꯅ ꯇꯔꯨꯔꯣ ꯅꯤꯛꯑꯒ ꯊꯥꯗꯔꯛꯄ꯫ ꯀꯔꯤꯒꯤꯅꯣ? ꯏꯟꯗ꯭ꯔ ꯔꯥꯁꯨꯔꯥꯅ ꯈꯔꯥꯏ ꯊꯥ ꯅꯤꯛꯍꯧꯔꯤꯗꯤ ꯄꯥꯟꯗꯣꯞꯀꯤ ꯂꯩꯕꯥꯛꯇꯨꯗ ꯃꯔꯨ ꯌꯥꯎꯔꯨꯔꯒ ꯃꯤꯋꯥ ꯇꯥꯅꯤ ꯍꯥꯏꯗꯅ ꯃꯔꯨ ꯅꯤꯛꯊꯣꯛꯍꯧꯔꯤ ꯋꯥ ꯑꯣꯏꯔꯦ꯫ ꯁꯨꯝ ꯑꯣꯏꯗꯅ ꯏꯟꯗ꯭ꯔ ꯔꯥꯁꯨꯔꯥꯅꯤꯒꯤ ꯌꯥꯊꯪ ꯃꯇꯨꯡ ꯏꯟꯅ ꯄ꯭ꯔꯤꯊꯤꯕꯤꯒꯤ ꯂꯩꯕꯥꯛ ꯂꯩꯕꯥꯛ ꯈꯨꯗꯤꯡꯃꯛꯇ ꯅꯣꯡ ꯇꯥꯕ ꯃꯇꯝꯗꯗꯤ ꯃꯥꯒꯤ ꯃꯥꯒꯤ ꯃꯅꯤꯡ ꯇꯝꯅ ꯇꯝꯅ ꯇꯥꯔꯕꯁꯨ ꯕꯤꯖꯌꯥ ꯍꯦꯛ ꯌꯧꯔꯛꯄ ꯃꯇꯝꯗꯗꯤ ꯅꯣꯡ ꯄꯨꯝꯅꯃꯛꯁꯦ ꯃꯃꯤꯠ ꯇꯔꯥꯎ ꯇꯔꯥꯎ ꯄꯥꯡꯗꯅ ꯀꯅꯥ ꯌꯨꯝ ꯅꯣꯡ ꯌꯨꯏ, ꯀꯅꯥꯏꯗ ꯑꯗ ꯑꯉꯥꯡ ꯆꯠꯂꯤ, ꯀꯗꯥꯏꯋꯥꯏꯗ ꯃꯣꯔꯣꯛ ꯐꯧꯔꯤꯅ ꯌꯦꯡꯉꯒ ꯇꯥꯔꯛꯑꯦꯅꯦ꯫ ꯊꯪꯅꯕ ꯌꯨꯝ ꯕꯤꯜꯗꯤꯡ ꯁꯥꯕꯗꯣ ꯃꯗꯨꯗꯅ ꯅꯣꯡꯁꯤ ꯐꯨꯠ ꯐꯨꯅ ꯌꯩꯔꯒ ꯋꯥ, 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 ꯖꯝ, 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 ꯋꯥ꯫ ꯊꯪꯅꯕ ꯏꯅ ꯀꯨꯞꯄ ꯌꯨꯝ ꯑꯗꯣ ꯃꯗꯨꯗꯅ ꯅꯣꯡꯁꯤ ꯏꯔꯤꯛ ꯑꯃ ꯇꯥꯗ꯫ ꯏꯅ ꯀꯨꯞꯄ ꯌꯨꯝꯗꯨꯒꯤ ꯑꯉꯥꯡꯁꯤꯡ ꯑꯗꯨꯅ, "ꯑꯩ, ꯃꯣꯏ ꯌꯨꯝꯗꯤ ꯅꯣꯡ ꯇꯥꯔꯤꯅꯦ, ꯑꯩꯈꯣꯏꯗꯤ ꯅꯣꯡ ꯇꯥꯗꯦꯅꯦ꯫ ꯍꯣꯏ, ꯑꯩꯈꯣꯏꯗꯤ ꯅꯣꯡ ꯇꯥꯗꯦ꯫ ꯇꯥꯔꯗꯤ ꯃꯣꯏꯗꯤ ꯇꯥꯔꯦꯅꯦ꯫ ꯑꯉꯥꯡꯁꯤꯡ ꯑꯗꯨ ꯃꯗꯨꯅ ꯏꯅꯥꯛ ꯈꯨꯟꯕ ꯕꯤꯜꯗꯤꯡ ꯁꯥꯕ ꯌꯨꯝ ꯑꯗꯨꯗꯒꯤ ꯇꯥꯔꯛꯄ ꯅꯣꯡꯒꯤ ꯁꯥꯏꯖꯨꯝ ꯑꯗꯨ ꯃꯈꯨꯠꯇꯨꯅ ꯏꯁꯤꯡ ꯁꯥꯟꯅꯒꯦꯅ, ꯑꯉꯥꯡ ꯃꯍꯧꯁꯥꯅ ꯏꯁꯤꯡ ꯁꯥꯟꯅꯖꯕ ꯄꯥꯝꯖꯕ, ꯇꯥꯔꯛꯏꯕ ꯅꯣꯡꯗꯣ ꯃꯈꯨꯠꯇꯨꯅ ꯄꯥꯏꯒꯦꯅ ꯂꯥꯝꯃꯨꯕ ꯃꯇꯝꯗ ꯅꯣꯡꯗꯨꯅ ꯑꯉꯥꯡ ꯆꯣꯠꯂꯨꯔꯒ ꯃꯤꯋꯥ ꯇꯥꯅꯦꯅ ꯑꯉꯥꯡ ꯃꯈꯨꯠꯅ ꯂꯥꯝꯃꯛꯄ ꯃꯄꯥꯗꯨ ꯅꯣꯡꯁꯤꯅ ꯊꯦꯛ! ꯑꯊꯦ! ꯑꯉꯥꯡꯗꯨꯅ ꯀꯩꯅꯣꯍꯦ? ꯅꯣꯡꯁꯤꯕꯨ ꯑꯣꯏꯅ ꯀꯣꯏꯇꯥꯟ ꯇꯥꯟꯕ ꯅꯣꯡꯗꯣ ꯑꯉꯥꯡꯗꯣ ꯃꯗꯨꯅ ꯇꯥꯜꯂꯛꯄꯗꯨꯗ ꯆꯣꯠꯈꯤꯅꯤ ꯍꯥꯏꯗꯅ ꯊꯦ, ꯊꯦ, ꯊꯦ! ꯅꯣꯡꯁꯦ ꯑꯉꯥꯡꯅ ꯀꯣꯏꯇꯥꯟ ꯇꯥꯟꯕ ꯆꯦꯟꯕ ꯍꯣꯠꯅꯕꯗ ꯅꯣꯡꯗꯣ ꯍꯨꯃꯥꯡꯅ ꯄꯨꯡꯂꯨꯞ ꯂꯨꯞꯄꯦ꯫ ꯂꯩꯕꯥꯛ ꯑꯗꯨꯒꯤ ꯄ꯭ꯔꯖꯥ ꯄꯨꯝꯅꯃꯛ ꯑꯉꯛꯄ ꯑꯣꯏꯔꯦ꯫ ꯀꯩꯅꯣ ꯚꯤꯝꯒꯤ ꯂꯩꯕꯥꯛ ꯑꯉꯛꯄ ꯑꯣꯏꯔꯦ, ꯑꯉꯛꯄ ꯑꯣꯏꯔꯦ꯫ ꯚꯤꯝꯒꯤ ꯃꯒꯨꯟ ꯂꯩꯕꯥꯛ ꯑꯗꯨꯒꯤ ꯃꯅꯨꯡꯗ ꯇꯥꯗꯕ ꯈꯪꯗꯕ ꯂꯩꯈꯤꯗ꯭ꯔꯦ꯫ ꯄꯣꯠꯁꯦ ꯊꯥꯕꯒ ꯄꯥꯟꯕꯒ ꯃꯥꯟꯅꯔꯛꯏ, ꯊꯥꯕꯒ ꯄꯥꯟꯕꯒ ꯃꯥꯟꯅꯔꯛꯄ ꯄꯣꯠꯁꯦ ꯀꯝꯗꯧꯒꯦ ꯍꯥꯏꯗ, ꯄꯣꯠꯁꯤ ꯊꯛ ꯊꯥꯔꯨꯕꯒ ꯍꯦꯛꯇ ꯍꯧꯏ, ꯍꯦꯛꯇ ꯄꯥꯜꯂꯤꯁꯦ꯫ ꯃꯌꯥꯝꯗꯨꯒꯤ ꯃꯔꯛꯇꯒꯤ ꯋꯥꯔꯤ ꯑꯃꯇꯪ ꯈꯨꯗꯝ ꯑꯣꯏꯅ ꯄꯟꯖꯔꯕꯗ, ꯃꯍꯥꯀꯨꯟꯗ ꯍꯥꯏꯅ ꯀꯧꯕ ꯒ꯭ꯔꯥꯝꯗꯣ, ꯃꯗꯨꯒꯤ ꯃꯅꯨꯡꯗ ꯏꯕꯦꯝꯃ ꯑꯃ, ꯃꯥꯒꯤꯗꯤ ꯃꯆꯥ ꯃꯁꯨꯁꯨ ꯂꯩꯖꯗ꯭ꯔꯕ, ꯑꯍꯟ ꯃꯇꯝꯁꯨ ꯑꯣꯏꯁꯤꯜꯂꯕ, ꯁꯨꯕ ꯅꯣꯝꯕꯁꯨ ꯋꯥꯔꯕ ꯏꯕꯦꯝꯃꯗꯣ, ꯑꯌꯨꯛꯀꯤ ꯃꯥꯒꯤ ꯆꯔꯥ ꯑꯦꯟꯁꯥꯡ ꯂꯩꯇꯕ꯫ ꯃꯗꯩꯗ ꯃꯥꯅ ꯚꯤꯝꯅ ꯍꯥꯏꯈꯤꯕ ꯋꯥꯗꯣ ꯃꯌꯥꯝꯅ ꯄꯥꯜꯂꯤ ꯄꯥꯜꯂꯤ ꯍꯥꯏꯅꯩ, ꯑꯩꯁꯨ ꯑꯝꯇ ꯌꯦꯡꯒꯦ, ꯑꯌꯨꯛꯀꯤ ꯆꯔꯥ ꯅꯪꯕ꯭ꯔꯥ ꯌꯦꯡꯒꯦ ꯍꯥꯏꯗꯅ, ꯀꯔꯤ ꯅꯍꯥꯟꯋꯥꯏ ꯊꯝꯈꯤꯕ ꯍꯋꯥꯏ ꯃꯔꯨ ꯃꯔꯥꯡꯗꯨꯕꯨ ꯀꯗꯥꯏꯗꯅꯣ ꯌꯦꯡꯈꯤꯕ ꯀꯥꯟꯗ ꯃꯥꯒꯤ ꯆꯦꯡꯐꯨ ꯃꯈꯣꯡ ꯃꯔꯨꯝꯗꯨꯗ ꯃꯥꯏꯔꯦꯟ ꯃꯔꯨ ꯃꯆꯥ ꯑꯃ ꯀꯪꯂꯤ ꯀꯪꯂꯤ ꯇꯥ ꯂꯩꯔꯝꯃꯦꯅꯦ꯫ ꯃꯥꯏꯔꯦꯟꯗꯨ ꯃꯗꯨ ꯍꯦꯛ, ꯑꯣ, ꯁꯤꯗ ꯑꯃ ꯂꯩꯔꯦ꯫ ꯑꯗꯨꯗꯤ ꯑꯩ ꯑꯩꯅ ꯃꯥꯏꯔꯦꯟ ꯃꯔꯨꯗꯣ ꯇꯥꯞ ꯄꯥꯏꯈꯠꯂꯒ ꯊꯣꯛꯂꯛꯑꯦ꯫ ꯒꯪꯒꯥ ꯅꯗꯤ ꯑꯁꯅꯥꯟꯁꯨ ꯆꯠꯀꯦ, ꯃꯥꯏꯔꯦꯟꯁꯤꯃꯁꯨ ꯊꯥꯖꯤꯜꯂꯝꯃꯒꯦ ꯍꯥꯏꯅ ꯏꯕꯦꯝꯃꯗꯨꯅ ꯖꯣꯜ ꯄꯥꯇ꯭ꯔ ꯑꯁꯅꯥꯟ ꯕꯁꯇ꯭ꯔ ꯄꯥꯏꯔꯒ ꯊꯣꯛꯂꯛꯇꯅ ꯃꯥꯒꯤ ꯃꯃꯥꯡ ꯏꯪꯈꯣꯜ ꯃꯇꯣꯟ ꯃꯆꯤ ꯑꯃꯗ ꯂꯩꯕꯥꯛ ꯈꯤꯇꯪ ꯍꯣꯠꯇꯣꯛꯑꯒ ꯃꯥꯏꯔꯦꯟ ꯃꯔꯨꯗꯣ ꯊꯅꯝꯃꯒ ꯃꯅꯤꯡꯗ ꯌꯥꯎꯔꯛꯄ ꯖꯣꯜ ꯄꯥꯇ꯭ꯔꯗꯨꯒꯤ ꯏꯁꯤꯡ ꯈꯤꯇꯪ ꯇꯥꯕꯤꯔꯝꯃꯒ ꯏꯕꯦꯝꯃꯁꯦ ꯒꯪꯒꯥ ꯅꯗꯤ ꯑꯁꯅꯥꯟ ꯆꯠꯈꯤ꯫ ꯏꯕꯦꯝꯃꯗꯨꯅ ꯀꯣꯟꯊꯣꯡ ꯍꯦꯛ ꯂꯥꯟꯈꯤꯕꯒ ꯃꯥꯏꯔꯦꯟ ꯃꯔꯨ ꯑꯗꯨꯁꯨ ꯑꯩ ꯄꯥꯟꯕ ꯅꯪꯍꯧꯗ꯭ꯔꯒ ꯚꯤꯝꯒꯤ ꯃꯤꯋꯥ ꯇꯥꯅꯦꯅ ꯄꯥꯈꯠꯂ ꯃꯥꯜꯂꯦ꯫ ꯃꯥꯏꯔꯦꯟꯗꯣ ꯐꯣꯛ ꯅꯥꯛ ꯑꯃꯗ ꯄꯣꯛꯈꯥꯏꯔꯒ ꯉꯧꯔꯣꯛ ꯉꯧꯕ ꯑꯃ ꯊꯤꯡꯒꯠꯂꯒ ꯂꯩꯃꯥꯏꯗ ꯆꯞ ꯍꯦꯛ ꯌꯨꯡꯁꯤꯟꯈꯤ꯫ ꯁꯤꯗꯒꯤ ꯅꯥꯛ ꯑꯃꯔꯣꯝꯗꯒꯤ ꯊꯛ ꯃꯆꯤꯜ ꯑꯃ ꯍꯥꯏꯒꯠꯂꯛꯇꯅ ꯁꯥꯔ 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 ꯃꯔꯤꯗꯣ ꯆꯠꯊꯣꯛꯂꯛꯇꯅ ꯂꯝ ꯑꯃꯔꯣꯝ ꯁꯥꯡꯕ ꯃꯔꯤ ꯑꯃ ꯍꯦꯛꯇ ꯆꯠꯂꯤ꯫ ꯃꯔꯤꯗꯨꯒꯤ ꯃꯈꯥ ꯃꯈꯥ ꯈꯨꯗꯤꯡꯃꯛꯇ ꯃꯥꯏꯔꯦꯟ ꯅꯥꯁꯤ ꯑꯃꯃꯝ ꯌꯥꯎꯅ ꯌꯥꯎꯅ ꯃꯄꯥꯟ ꯐꯣꯡ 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 ꯁꯥꯔꯛꯑꯦꯅꯦ꯫ ꯁꯣꯝꯗ ꯏꯕꯦꯝꯃꯗꯨꯅ ꯑꯁꯅꯥꯟ ꯑꯣꯏꯔꯨꯔꯒ ꯀꯥꯔꯛꯇꯅ ꯕ꯭ꯔꯤꯅꯥ ꯃꯈꯣꯡꯗ ꯕ꯭ꯔꯤꯅꯥꯗꯣ ꯆꯥꯏꯊꯔꯦ꯫ ꯖꯣꯟꯅ ꯕ꯭ꯔꯤꯅꯥ ꯊꯣꯛ ꯂꯧꯏ ꯃꯨꯈꯗ ꯁꯤꯔꯃꯟꯗꯣꯟꯗ꯫ ꯁꯤꯗꯒꯤ ꯕ꯭ꯔꯤꯅꯥ ꯃꯈꯣꯡ ꯑꯗꯨꯗ ꯅꯥꯝ ꯁꯦꯕꯥ ꯇꯤꯂꯣꯛ ꯙꯥꯔꯣꯟ ꯂꯣꯏꯔꯨꯔꯒ ꯏꯕꯦꯝꯃꯅ ꯉꯁꯥꯏ ꯊꯥꯔꯝꯕ ꯃꯥꯏꯔꯦꯟꯗꯨꯕꯨ ꯀꯝꯗꯧꯈ꯭ꯔꯒꯦ ꯌꯦꯡꯒꯦ ꯍꯥꯏꯅ ꯄꯔꯞ ꯄꯔꯞ ꯏꯪꯈꯣꯜ ꯃꯇꯣꯟꯗꯨꯗ ꯍꯥꯏꯒꯠꯂꯨꯕ ꯃꯇꯝꯗ ꯃꯥꯏꯔꯦꯟꯁꯦ ꯅꯅꯥꯏ ꯋꯥꯔꯤ ꯂꯤꯕꯅ ꯍꯥꯏꯁꯤꯟꯅꯕꯒ ꯅꯠꯇꯦꯀꯣ꯫ ꯆꯪꯉ ꯌꯦꯡꯈꯤꯕ ꯀꯥꯟꯗ ꯃꯥꯏꯔꯦꯟꯁꯤ ꯊꯒꯥꯏ ꯊꯒꯥꯏ ꯁꯥꯡꯉꯒ ꯁꯨꯛ ꯁꯨꯛ ꯆꯥꯎ ꯆꯥꯎꯅ ꯄꯥꯜꯈꯤꯜ ꯂꯩꯔꯝꯃꯦꯅꯦ꯫ ꯏꯕꯦꯝꯃꯅ ꯍꯥꯏ, "ꯃꯁꯤ ꯃꯥꯏꯔꯦꯟꯁꯤꯗꯤ ꯍꯥꯏꯕ꯭ꯔꯤꯠꯇꯨ ꯑꯣꯏꯔ ꯃꯥꯜꯂꯦ" ꯍꯥꯏꯗꯅ ꯃꯥꯏꯔꯦꯟꯗꯨ ꯕꯠ ꯊꯛ ꯄꯨꯁꯤꯜꯂꯛꯇꯅ ꯁꯤꯗꯒꯤꯗꯤ ꯏꯃꯨꯡꯗꯨꯗ ꯆꯪꯁꯤꯜꯂꯛꯇꯅ ꯃꯥꯏꯔꯦꯟꯗꯣ ꯇꯪꯈꯥꯏ ꯇꯥꯔꯒ ꯑꯌꯨꯛꯀꯤ ꯆꯔꯥ ꯅꯪ ꯕꯤꯡꯗꯤ ꯂꯩꯕꯥꯛ ꯄꯤꯔꯨ ꯍꯥꯏ꯫ ꯆꯥꯡꯗꯝ ꯂꯩꯇ꯭ꯔꯦꯅꯦ꯫ ꯑꯁꯨꯝ ꯑꯣꯏꯗꯅ ꯅꯨꯡꯉꯥꯏꯕ ꯑꯥꯅꯟꯗꯁꯤꯡ ꯑꯗꯨ ꯃꯗꯨꯒꯤ ꯃꯔꯛꯇ ꯂꯩꯕꯥꯛꯇꯨꯒꯤ ꯃꯅꯨꯡ ꯂꯩꯔꯤꯕ ꯑꯍꯜ ꯑꯣꯏꯔ ꯑꯣꯏꯔꯕꯁꯤꯡ ꯑꯗ ꯅꯍꯥ ꯑꯣꯟꯊꯣꯛꯄꯗꯤ ꯆꯠꯆꯅꯤꯡꯕ, ꯆꯠꯀꯗꯧꯕꯗꯤ ꯀꯤꯕ꯫ ꯃꯇꯥꯡꯁꯤꯗ ꯑꯍꯜ ꯑꯣꯏꯔꯕ ꯍꯥꯏꯔꯤꯕꯁꯤꯗ ꯆꯨꯝꯅꯒꯤ ꯑꯍꯜ ꯑꯣꯏꯕꯗꯤ ꯌꯥꯗꯦꯀꯣ, ꯚꯤꯝꯅ ꯍꯥꯏꯔꯤꯕ ꯋꯥꯁꯤ꯫ ꯃꯐꯝ ꯅꯤꯄꯥꯟ ꯁꯣꯛꯂꯕ ꯑꯍꯟꯁꯤꯡ ꯆꯍꯤ 15ꯒꯤ ꯕꯣꯗꯤ ꯇ꯭ꯔꯥꯟꯁꯐꯣꯔꯝ ꯇꯧꯕꯤꯅꯤ ꯍꯥꯏꯈꯤꯕꯅꯤꯗ꯫ ꯃꯐꯝ ꯅꯤꯄꯥꯟ ꯁꯣꯛꯄ ꯍꯥꯏꯗꯤ ꯀꯩꯅꯣ? ꯏꯍꯥꯟ ꯍꯥꯟꯕꯗ ꯗꯤꯍꯦ ꯃꯄꯨꯝꯁꯤꯒꯤ ꯃꯅꯨꯡꯗ ꯄꯀꯥ ꯀꯦꯁ ꯃꯨꯔꯝꯃꯤꯕ ꯁꯝ ꯑꯁꯦ ꯃꯁꯤꯅ ꯉꯧꯊꯣꯛꯂꯛꯑꯕ ꯃꯗꯣ ꯑꯍꯟ ꯅꯝꯕꯔ 1ꯅꯤ ꯍꯥꯏꯔꯤꯌꯦ꯫ ꯑꯅꯤꯁꯨꯕꯗ ꯃꯤꯠ ꯎꯔꯛꯇ꯭ꯔꯕ, ꯑꯍꯨꯝꯁꯨꯕꯗ ꯅꯥ ꯄꯪꯁꯤꯜꯂꯛꯑꯕ, ꯃꯔꯤꯁꯨꯕꯗ ꯎꯟ ꯈꯨꯏꯖꯤꯜꯂꯛꯂꯕ, ꯃꯉꯥꯁꯨꯕꯗ ꯅꯝ ꯄꯣꯟꯁꯤꯜꯂꯛꯂꯕ, ꯇꯔꯨꯛꯁꯨꯕꯗ ꯌꯥ ꯌꯥꯎꯔꯛꯇ꯭ꯔꯕ, ꯇꯔꯦꯠꯁꯨꯕꯗ ꯇꯨꯝꯕ ꯌꯥꯔꯛꯇ꯭ꯔꯕ, ꯅꯤꯄꯥꯟꯁꯨꯕꯗ ꯆꯥꯕ ꯌꯥꯔꯛꯇ꯭ꯔꯕ꯫ ꯍꯥꯏꯔꯤꯕ ꯅꯤꯄꯥꯟꯁꯦ ꯍꯦꯛ ꯁꯣꯛꯑꯕ ꯃꯥꯗꯣ ꯑꯍꯜ ꯑꯣꯏꯔꯦ꯫ ꯁꯤ ꯚꯤꯝꯅ ꯍꯥꯏꯔꯤꯕ ꯋꯥꯁꯤ ꯆꯨꯝꯕ ꯑꯃꯗꯤ ꯂꯩ꯫ ꯁꯝ ꯉꯧꯕ ꯉꯥꯛꯇꯅ ꯑꯍꯟ ꯅꯠꯇꯦ, ꯌꯥ ꯌꯥꯎꯗꯕ ꯉꯥꯛꯇꯅ ꯑꯍꯟ ꯅꯠꯇꯦ ꯍꯥꯏꯕꯗꯨ ꯆꯨꯝꯃꯦ꯫ ꯀꯔꯤꯅ? ꯆꯍꯤ 15ꯗ ꯑꯣꯏꯔꯕꯁꯨ ꯃꯁꯝꯗꯨ ꯁꯝꯖꯥꯕꯤꯅ ꯆꯥꯈꯤꯕꯗꯒꯤ ꯃꯁꯝ ꯉꯧꯔꯣꯛ ꯉꯧꯕꯗꯨ ꯏꯄꯨ ꯀꯧꯔꯨ ꯌꯥꯄꯣꯠꯇꯦꯅꯦ꯫ ꯍꯥ? ꯆꯍꯤ 21ꯗ ꯒꯥꯔꯤ ꯑꯦꯛꯁꯤꯗꯦꯟꯗ ꯃꯌꯥ ꯈ꯭ꯌꯥꯎ ꯆꯠꯈꯤꯕꯗꯨꯕꯨ ꯏꯕꯦꯟ ꯀꯧꯔꯨꯗꯤ ꯍꯥꯠꯀꯦ ꯍꯥꯏꯔꯛꯑꯣꯏꯗ꯭ꯔꯣ? ꯑꯗꯨꯅ ꯌꯥ ꯌꯥꯎꯗꯕ ꯉꯥꯛꯇꯅ, ꯁꯝ ꯉꯧꯕ ꯉꯥꯛꯇꯅ ꯑꯍꯟ ꯅꯠꯇꯦ꯫ ꯍꯥꯏꯔꯤꯕ ꯅꯤꯄꯥꯟꯁꯦ ꯍꯦꯛ ꯄꯨꯜꯂꯕ ꯃꯥ ꯑꯍꯟ ꯁꯦꯡꯉꯦ꯫ ꯁꯤꯅꯤ꯫ ꯑꯗꯨꯅ ꯃꯐꯝ ꯅꯤꯄꯥꯟ ꯁꯣꯛꯑꯕ ꯑꯍꯜ ꯍꯥꯏꯕ ꯖꯥꯠꯇꯣ ꯅꯍꯥ ꯆꯍꯤ 15 ꯑꯣꯟꯊꯣꯛꯄꯤꯒꯅꯤꯌꯦ꯫ ꯁꯤ ꯃꯥ ꯂꯥꯎꯊꯣꯛꯏꯕꯁꯤ꯫ ꯃꯗꯩꯗ ꯃꯌꯥꯝꯁꯦ ꯆꯠꯅꯤꯡꯉꯕꯁꯨ ꯃꯗꯨ ꯐꯔꯛ ꯇꯥꯗꯧ ꯃꯥꯜꯂꯤ꯫ ꯅꯍꯥ ꯑꯣꯟꯕ ꯍꯥꯏꯁꯤ ꯍꯥꯠꯄ ꯅꯠꯇꯅ ꯂꯩꯔꯣꯏꯅ ꯃꯌꯥꯝꯁꯤ ꯀꯤ ꯁꯨꯝ ꯂꯩꯅꯕ꯫ ꯑꯗꯨꯅ ꯇꯤꯂꯄꯔꯁꯇ ꯒ꯭ꯔꯥꯝꯒꯤ ꯃꯅꯨꯡꯗ ꯑꯍꯜ ꯑꯅꯤꯈꯛ, ꯃꯆꯥ ꯅꯤꯄꯥꯃꯛꯇ ꯅꯤꯄꯥꯟ ꯄꯣꯛꯄ, ꯃꯥꯒꯤ ꯃꯥꯒꯤ ꯃꯌꯨꯝ ꯃꯀꯩ ꯂꯣꯏꯅ ꯄꯥꯟꯕꯤꯔꯕ ꯃꯇꯨꯡꯗ ꯉꯁꯤꯗꯤ ꯇꯣꯉꯥꯟ ꯑꯣꯏꯅ ꯂꯣꯏꯅ ꯃꯥꯒꯤ ꯃꯥꯒꯤ ꯇꯣꯉꯥꯟ ꯆꯥꯊꯣꯛꯅꯈꯤꯗꯅ ꯑꯍꯜ ꯑꯅꯤꯁꯦ ꯑꯍꯟ ꯊꯪꯗ ꯇꯣꯉꯥꯟ ꯑꯅꯧꯕ ꯑꯣꯏ ꯂꯩꯍꯧꯔꯤ꯫ ꯑꯃꯅ ꯆꯍꯤ 98ꯅꯤ, ꯑꯃꯅ ꯆꯍꯤ 94꯫ ꯗꯤꯍꯦ ꯊꯛ ꯊꯛ ꯅꯤꯛꯂꯕ, ꯎꯟ ꯈꯣꯏꯔꯕ, ꯃꯤꯠ ꯎꯁꯤꯜꯂꯛꯇ꯭ꯔꯕ, ꯅꯥ ꯇꯥꯊꯤꯔꯕ, ꯃꯐꯝ ꯅꯤꯄꯥꯟ ꯄꯨꯔꯥ ꯁꯣꯛꯑꯕ ꯑꯍꯟꯗꯣ, ꯑꯍꯟ ꯊꯪꯗꯨꯗ ꯃꯆꯥ ꯃꯃꯧꯁꯤꯡꯗꯨꯅ ꯐꯕꯗꯒꯤ ꯇꯣꯉꯥꯟ ꯑꯅꯧꯕ ꯑꯣꯏꯍꯧꯔꯣ꯫ ꯌꯨꯝꯕꯥꯟꯗꯨ ꯋꯥꯔꯛꯑꯗꯅ ꯑꯅꯤꯗꯣ ꯈꯟꯅꯩꯌꯦ, "ꯕꯦꯝꯃ, ꯅꯪ ꯑꯩ ꯂꯩꯕꯥꯛꯁꯤꯒꯤ ꯃꯟꯇ꯭ꯔꯤꯅ ꯍꯥꯏꯒꯨꯝꯕꯗꯅ ꯂꯥꯏꯕꯛꯇꯪ ꯌꯦꯡꯊꯣꯛꯎꯔꯁꯤꯔꯅꯤ꯫ ꯅꯨꯡꯉꯥ ꯃꯗꯨꯅ ꯐꯔꯗ꯭ꯔꯥ? ꯍꯣ, ꯍꯌꯦꯡꯗꯤ ꯉꯟꯇꯥ ꯆꯠꯂꯁꯦꯗꯅ" ꯑꯅꯤꯁꯦ ꯐꯦꯡ ꯍꯥꯏꯔꯤꯕ꯫ ꯁꯨꯝ ꯑꯣꯏꯗꯅ ꯅꯨꯃꯤꯠꯇꯣ ꯑꯍꯤꯡ ꯂꯦꯜꯂꯦ꯫ ꯅꯣꯡꯉꯥꯜꯂꯛꯄꯗ ꯑꯅꯤꯗꯣ ꯆꯩꯁꯨ ꯑꯃꯃꯝ ꯄꯥꯜꯂꯣꯏꯅꯔꯒ ꯕꯤꯖꯌꯥ ꯍꯁꯇꯤꯅꯥꯄꯨꯔ ꯚꯤꯝ ꯃꯟꯇ꯭ꯔꯤꯒꯤ ꯖꯒꯥꯗ ꯅꯍꯥ ꯑꯣꯜꯂꯨꯅꯦꯅ ꯍꯥꯏꯒꯠꯂꯛꯑꯦꯅꯦ꯫ ꯁꯤꯗꯒꯤ ꯌꯧꯔꯛꯇꯅ ꯃꯟꯇ꯭ꯔꯤꯒꯤ ꯗꯔꯕꯥꯔ ꯁꯚꯥ ꯃꯥꯡ ꯆꯪꯂꯛꯇꯅ, "ꯅꯃꯣ ꯅꯃꯣ ꯔꯥꯖꯥ, ꯅꯅꯥ ꯑꯩꯈꯣꯏ ꯂꯥꯛꯆꯩ, ꯆꯣꯔꯣꯡ ꯈꯨꯔꯨꯝꯖꯩ꯫" ꯌꯨꯙꯤꯁꯇꯤꯔꯅ, "ꯑꯦ, ꯒꯨꯔꯨꯖꯟꯁꯤꯡ, ꯅꯅꯥꯏ ꯆꯣꯔꯣꯡ ꯈꯨꯔꯨꯝꯖꯔꯤ, ꯖꯒꯥ ꯂꯤꯡꯕꯤꯔꯛꯄꯒꯤ ꯃꯔꯝꯁꯤꯕꯨ ꯑꯅꯤꯡ ꯑꯄꯥꯝꯕꯗ ꯇꯥꯛꯄꯤꯌꯨ, ꯅꯅꯥꯏ ꯀꯔꯤ ꯁꯦꯕꯥ ꯑꯣꯏꯖꯧꯒꯦ?" ꯑꯍꯜ ꯑꯅꯤꯗꯨꯅ, "ꯏꯕꯨꯡꯉꯣ ꯔꯥꯖꯥ, ꯅꯅꯥ ꯑꯩꯈꯣꯏꯅ ꯂꯥꯛꯆꯕ ꯑꯇꯩ ꯑꯃꯒꯤ ꯅꯠꯆꯗꯦ, ꯗꯥꯟ ꯑꯃ, ꯁꯦꯕꯥ ꯑꯃ ꯍꯥꯏꯖꯔꯣ꯫ ꯂꯩꯕꯥꯛꯀꯤ ꯃꯟꯇ꯭ꯔꯤꯅ ꯆꯍꯤ 15ꯗ ꯃꯐꯝ ꯅꯤꯄꯥꯟ ꯁꯨꯕ ꯑꯍꯟꯁꯤꯡꯗꯣ ꯑꯣꯟꯊꯣꯛꯄꯤꯅꯤ ꯍꯥꯏꯕꯗ ꯑꯩꯈꯣꯏ ꯆꯍꯤ 15ꯒꯤ ꯁꯛꯐꯝꯗꯣ ꯑꯃꯨꯛꯇꯪ ꯑꯣꯟꯊꯣꯛꯄꯤꯌꯨ ꯍꯥꯏꯖꯒꯦꯅ ꯂꯥꯛꯆꯔꯤꯌꯦ ꯔꯥꯖꯥ ꯌꯨꯙꯤꯁꯊꯤꯔ꯫ ꯚꯤꯝ ꯌꯦꯡꯉ, "ꯍꯩ, ꯀꯩꯅꯣ ꯅꯪ ꯉꯥꯡꯕꯗꯣ? ꯁꯤꯒ ꯇꯧ ꯇꯧ꯫ ꯆꯠꯂꯣ꯫ ꯑꯍꯜ ꯑꯅꯤꯁꯦ ꯃꯄꯨꯟꯁꯤ ꯆꯨꯞꯄ ꯆꯥꯕ ꯎꯝꯗꯅꯕ ꯐꯤꯖꯦꯠ ꯂꯩꯇꯦꯡ ꯁꯅꯥ ꯂꯨꯄꯥ ꯂꯟ ꯊꯨꯝ ꯄꯤꯔꯒ ꯊꯥꯗꯣꯛ꯫ ꯚꯤꯝꯅ, "ꯗꯥꯗꯥ ꯃꯍꯥꯔꯥꯖꯥ, ꯅꯅꯥꯎꯅ ꯉꯥꯏꯖꯔꯛꯏꯕꯁꯤ ꯀꯨꯏꯔꯝꯅꯤ, ꯑꯇꯩꯗꯤ ꯂꯣꯏꯅ ꯄꯔꯤꯈ꯭ꯌꯥ ꯈꯪꯉꯦ, ꯃꯁꯤꯃꯈꯛ ꯃꯉꯥꯏꯔꯦ꯫ ꯗꯥꯗꯥ ꯏꯕꯨꯡꯉꯣ, ꯅꯅꯥꯎ ꯑꯅꯤꯁꯤꯗꯗꯤ ꯅꯍꯥ ꯑꯣꯟꯊꯣꯛꯆꯔꯒꯦ꯫ ꯇꯧꯅꯤꯕꯨ ꯌꯦꯡꯅꯤꯡꯗꯦꯅꯦ꯫ ꯗꯥꯗꯥ ꯏꯕꯨꯡꯉꯣ, ꯗꯥꯗꯅ ꯌꯦꯡꯕꯤꯅꯤꯡꯗꯕꯗꯣ ꯁꯣꯚꯥꯁꯤꯗ ꯑꯣꯟꯒꯗꯕ ꯅꯠꯇꯦ, ꯕꯣꯟꯗ ꯅꯥꯔꯛꯇ ꯆꯠꯂꯒ ꯑꯣꯟꯖꯔꯨꯒꯅꯤ꯫ ꯁꯤꯗꯤ ꯍꯥꯔꯨꯗꯧꯔꯦ꯫" ꯌꯨꯙꯤꯁꯊꯤꯔꯗꯣ ꯃꯥꯏ ꯂꯨꯈ꯭ꯔꯦ꯫ ꯃꯌꯥꯝ ꯌꯥꯔꯦ ꯍꯥꯏꯕ ꯚꯥꯞꯇ ꯚꯤꯝ ꯑꯗꯨꯅ, "ꯗꯥꯗꯥ ꯏꯕꯨꯡꯉꯣ, ꯑꯗꯨꯗꯤ ꯅꯅꯥꯎ ꯆꯠꯆꯔꯦ" ꯍꯥꯏꯗꯅ ꯑꯍꯜ ꯑꯅꯤ ꯌꯦꯡꯉꯒ ꯍꯥꯏ, "ꯑꯍꯜ ꯑꯅꯤ, ꯂꯥ, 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 ꯑꯩ ꯇꯨꯡ ꯏꯜꯂꯛꯑꯣ ꯂꯥꯎ, ꯕꯣꯟꯗꯣ ꯎꯂꯨꯗꯧꯅꯦ" ꯍꯥꯏꯗꯅ ꯚꯤꯝꯅ ꯑꯍꯜ ꯑꯅꯤꯗꯣ ꯕꯣꯟ ꯇꯝ ꯄꯨꯂꯛꯑꯦ꯫ ꯕꯣꯟꯒꯤ ꯁꯣꯡꯂꯕ ꯅꯥꯔꯛ ꯃꯅꯨꯡꯗꯨꯗ ꯄꯨꯁꯤꯜꯂꯒ, "ꯁꯦ, ꯁꯦ, ꯁꯦ, ꯑꯍꯜ ꯑꯅꯤ ꯎꯄꯥꯟ ꯃꯈꯣꯡꯁꯤꯗ ꯐꯝꯃꯨ꯫ ꯁꯦ, ꯑꯩ ꯋꯥ ꯍꯥꯏꯒꯦ꯫" ꯑꯅꯤꯅ ꯏꯕꯨꯡꯉꯣ ꯃꯟꯇ꯭ꯔꯤ ꯇꯥꯛꯄꯤꯌꯨ꯫ "ꯁꯦ, ꯑꯍꯜ ꯑꯅꯤꯒꯤ ꯗꯤꯍꯦ ꯀꯣꯟꯅꯒꯗꯕ ꯕꯣꯟꯒꯤ ꯃꯅꯨꯡꯗꯒꯤ ꯁꯤꯡꯒꯪꯗꯣ ꯊꯤꯕꯤꯔꯨꯔꯣ꯫" ꯑꯅꯤꯗꯨꯅ ꯀꯝꯗꯧꯕ? "ꯍꯣ, ꯁꯤꯡꯒꯪ ꯊꯤꯔꯨꯔꯣꯏꯕ, ꯗꯤꯍꯦꯁꯦ ꯃꯩ ꯊꯥꯕ ꯀꯣꯟꯅꯅꯕ꯫" ꯑꯩ ꯌꯨꯝꯗ ꯇꯁꯦꯡ ꯇꯁꯦꯡ ꯁꯤꯖꯒꯗꯧꯕꯁꯦ ꯍꯧꯖꯤꯛꯄꯨ ꯕꯣꯟꯁꯤꯗ ꯂꯥꯛꯑꯒ ꯏꯁꯥꯅ ꯏꯃꯪ ꯊꯤꯔꯒ ꯆꯪꯅ ꯆꯪꯅ ꯃꯩ ꯊꯥꯔꯒ ꯍꯥꯠꯀꯗꯧꯔꯕ ꯑꯣꯏꯔꯦ꯫ ꯑꯗꯨꯅ ꯍꯥꯏ, "ꯊꯦꯡꯈꯤꯅꯤ꯫ ꯅꯍꯥ ꯑꯣꯟꯊꯣꯛꯁꯦ ꯍꯥꯏꯔꯗꯤ ꯁꯦ ꯆꯠꯂꯣ, ꯁꯤꯡꯒꯪꯗꯨ ꯊꯤꯔꯨꯔꯣ, ꯑꯗꯨꯒ ꯁꯦ ꯅꯥꯛꯁꯤꯗ ꯆꯤꯇꯥꯗꯣ ꯈꯕꯥꯡ ꯑꯅꯤ ꯁꯦꯝꯃꯨ꯫" ꯑꯩꯗꯨ ꯁꯣꯏꯗ꯭ꯔꯦ, ꯉꯁꯤꯗꯤ ꯇꯔꯪ ꯇꯔꯪ ꯆꯪ ꯆꯪ ꯊꯥꯗꯧꯔꯦꯗ꯫ ꯐꯔꯦ, ꯑꯗꯨ ꯃꯉꯥꯏ꯫ ꯑꯣꯜꯂꯨꯔꯅꯤ ꯂꯥꯛꯑꯕꯨ ꯌꯨꯝꯗ ꯂꯩꯔꯦ, ꯑꯗꯨꯛ ꯋꯥꯅ ꯈꯥꯡꯗꯧ ꯁꯔꯨꯛꯄꯨꯗꯤ ꯁꯤꯔꯦ, ꯑꯗꯨ ꯃꯉꯥꯏꯔꯦ꯫ ꯑꯅꯤꯗꯣ ꯈꯨꯃꯥ ꯈꯨꯃꯥ ꯍꯥꯏꯗꯣꯛꯂꯗꯅ ꯕꯣꯟꯒꯤ ꯃꯅꯨꯡꯗꯨꯗꯒꯤ ꯋꯥꯅ ꯁꯤꯡꯒꯪ ꯈꯣꯝꯃꯨꯔꯒ ꯑꯅꯤꯗꯣ ꯆꯤꯇꯥ ꯑꯅꯤ ꯈꯕ꯭ꯔꯥꯡꯁꯦ꯫ "ꯏꯕꯨꯡꯉꯣ ꯌꯥꯏꯃ, ꯑꯩꯈꯣꯏ ꯁꯦꯝꯕ ꯂꯣꯏꯖꯔꯦ, ꯃꯈꯥꯁꯤ ꯀꯝꯗꯧꯕ?" ꯚꯤꯝꯅ, "ꯍꯣ, ꯑꯗꯨꯗꯤ ꯀꯥꯈꯠꯂꯣ, ꯀꯥꯈꯠꯂꯣ, ꯆꯤꯇꯥ ꯃꯊꯛ ꯃꯊꯛ ꯂꯣꯡꯅ ꯂꯣꯡꯅ ꯍꯤꯞꯄꯣ꯫ ꯑꯗꯨꯒ ꯁꯦ, ꯗꯤꯍꯦꯗꯣ ꯈꯣꯡꯗꯒꯤ ꯀꯣꯛ ꯐꯥꯎꯕ ꯏꯜꯂꯤꯕ ꯐꯤꯗꯨꯅ ꯀꯨꯞꯁꯤꯜꯂꯒ ꯇꯨꯝꯃꯣ꯫ ꯑꯅꯤꯅ ꯁꯣꯏꯗ꯭ꯔꯦ, ꯁꯤꯗꯤ ꯆꯪꯉ ꯊꯥꯔꯛꯀꯗꯧꯔꯦ ꯑꯩꯅ ꯑꯅꯤꯗꯣ꯫ ꯀꯤꯅ ꯀꯤꯅ ꯀꯥꯈꯠꯂꯦ, ꯆꯤꯇꯥ ꯃꯊꯛ ꯑꯗꯨꯗ ꯂꯣꯡꯅ ꯂꯣꯡꯅ ꯍꯤꯞꯄꯦ, ꯐꯤ ꯀꯨꯞꯄꯒ ꯂꯩ ꯍꯥꯏ꯫ ꯚꯤꯝ, ꯑꯗꯨꯋꯥꯏ ꯐꯥꯎꯕ ꯍꯥꯏꯔꯝꯃꯒ ꯃꯈꯥ ꯍꯥꯏꯅꯅꯕꯗꯤ ꯂꯩꯔꯛꯇ꯭ꯔꯦꯅꯦ꯫ ꯎꯄꯥꯏꯅ ꯂꯩꯔꯛꯇ꯭ꯔꯕꯗ ꯚꯤꯝ ꯃꯇꯧ ꯃꯥꯟꯅꯅꯕ ꯄꯉꯥꯡ ꯃꯉꯥꯡ ꯃꯥꯏ ꯀꯔꯤ ꯁꯛꯇꯤꯅꯗꯤ ꯑꯣꯜꯂꯨꯅꯤ? ꯎꯄꯥꯏ ꯂꯩꯇ꯭ꯔꯕ ꯚꯤꯝ ꯀꯅꯥꯕꯨ ꯅꯤꯡꯁꯤꯡꯉꯛꯏ? ꯑꯉꯥꯡ ꯄꯤꯁꯛ ꯑꯣꯏꯔꯤꯉꯩꯗꯒꯤ ꯖꯟꯃꯃꯥꯇꯥ ꯀꯨꯟꯇꯤ ꯃꯃꯥꯅ ꯇꯠꯇꯅ ꯇꯝꯕꯤꯕ ꯏꯕꯨꯡꯉꯣ, ꯃꯥꯌꯦꯔ ꯄꯥꯟꯗꯣ, ꯆꯥꯖꯥ, ꯏꯃꯥꯅ ꯁꯤꯟꯅꯒꯗꯕꯗꯤ ꯆꯣꯔꯣ ꯅꯥꯝꯃꯅ ꯖꯟꯃ ꯄꯤꯇꯥꯒꯤ ꯃꯁꯛ ꯑꯣꯏꯕꯤ, ꯆꯣꯔꯣ ꯅꯥꯝꯃꯅ ꯖꯟꯃꯃꯥꯇꯥꯒꯤ ꯃꯁꯛ ꯑꯣꯏꯕꯤ꯫ ꯃꯄꯥ ꯂꯩꯖꯗ꯭ꯔꯕꯁꯤꯡ ꯑꯗꯣ ꯃꯗꯨꯒꯤ ꯃꯐꯝꯗꯅ ꯃꯄꯥꯒꯤ ꯃꯇꯧ ꯑꯣꯏꯕꯤꯔꯒ, ꯃꯃꯥ ꯂꯩꯖꯗ꯭ꯔꯕꯁꯤꯡ ꯑꯗꯣ ꯃꯗꯨꯗꯒꯤꯅ ꯃꯃꯥꯒꯤ ꯁꯛꯂꯣꯟ ꯄꯨꯕꯤ꯫ ꯀꯅꯥꯁꯨ ꯂꯩꯖꯗ꯭ꯔꯕꯁꯤꯡ ꯑꯗꯣ ꯃꯗꯨꯒꯤ ꯃꯐꯝꯗꯅ ꯃꯔꯨꯞꯀꯤ ꯃꯇꯧ ꯑꯣꯏꯕꯤ꯫ ꯏꯍꯂꯣꯛ ꯄꯔꯂꯣꯛ ꯑꯅꯤꯗ ꯁꯦꯠꯇꯅ ꯀꯥꯏꯗꯅ ꯆꯥꯕꯒꯤ ꯂꯣꯏꯕ ꯂꯩꯔꯔꯣꯏꯗꯧꯕ ꯄꯨꯕꯒꯤ ꯂꯨꯝꯕ ꯂꯩꯈꯤꯗ꯫ ꯅꯕꯨꯡꯉꯣꯒꯤ ꯍꯔꯦ ꯀ꯭ꯔꯤꯁꯅ ꯍꯥꯏꯕ ꯅꯥꯃ ꯃꯍꯥꯃꯟꯇ꯭ꯔꯁꯦ ꯀꯥꯎꯔꯒꯅꯨꯀꯣ, ꯃꯥꯌꯦꯔ ꯄꯥꯟꯗꯣ꯫ ꯅꯥꯃꯩꯕꯨ ꯄꯔꯃ ꯙꯔꯃꯪ, ꯅꯥꯃꯩꯕꯨ ꯄꯔꯃ ꯇꯄꯣ, ꯅꯥꯃꯩꯕꯨ ꯄꯔꯃ ꯃꯪꯒꯂꯪ, ꯅꯥꯃꯩꯕꯨ ꯖꯒꯠꯇꯥꯡ ꯒꯇꯤ꯫ ꯇꯥꯛꯄꯤꯈꯤꯕ ꯃꯃꯥꯒꯤ ꯅꯥꯃ ꯃꯍꯥꯃꯟꯇ꯭ꯔ ꯅꯤꯡꯁꯤꯡꯉꯛꯑꯦ ꯚꯤꯝ꯫ ꯎꯄꯥꯏꯅ ꯂꯩꯔꯛꯇ꯭ꯔꯕ ꯀꯅꯥꯒꯤ ꯃꯥꯏꯀꯩꯗ ꯑꯣꯜꯂꯛꯑꯦ? ꯃꯕꯨꯡꯉꯣ ꯗ꯭ꯋꯥꯔꯥꯕꯇꯤ ꯁ꯭ꯔꯤ ꯀ꯭ꯔꯤꯁꯅ ꯆꯟꯗ꯭ꯔꯅ ꯉꯥꯟꯕ ꯃꯥꯏꯀꯩ ꯑꯣꯜꯂꯒ ꯏꯕꯨꯡꯉꯣ, ꯑꯅꯂ ꯀꯨꯟꯗꯂ ꯃꯩꯙꯦ ꯄ꯭ꯔꯍ꯭ꯂꯥꯗ ꯔꯥꯈꯤꯅꯣ ꯅꯥꯃ ꯅꯔꯁꯤꯝꯍ ꯃꯨꯔꯥꯔꯤ ꯔꯛꯁꯥ ꯀꯔꯣ ꯗꯤꯅꯕꯟꯙꯨ꯫ ꯆꯥꯛꯂꯕ ꯃꯩꯔꯤ ꯂꯛꯇꯒꯤ ꯅꯅꯥꯏ ꯄ꯭ꯔꯍ꯭ꯂꯥꯗꯕꯨ ꯆꯨꯔꯣꯅ ꯇꯔꯥꯏꯅ ꯀꯟꯕꯤꯈꯤ ꯍꯥꯏꯕꯗꯥꯏ ꯗꯦꯕ ꯗꯦꯕ ꯚꯒꯋꯟ꯫ ꯁꯪꯖꯔꯕ ꯅꯅꯥꯏ ꯚꯤꯝꯕꯤ ꯆꯨꯔꯣꯅ ꯅꯅꯥꯏ ꯚꯤꯝꯕꯨ ꯀꯟꯕꯤꯕ ꯅꯠꯇꯅ ꯀꯅꯥꯅꯗꯤ ꯀꯟꯕꯤꯒꯅꯤ? ꯇ꯭ꯔꯥꯍꯤ ꯇ꯭ꯔꯥꯍꯤ, ꯀꯟꯕꯤꯌꯨ ꯀꯟꯕꯤꯌꯨ ꯗꯤꯅꯗꯌꯥꯃꯣꯏ꯫ ꯚꯤꯝ! ꯄ꯭ꯔꯦꯝꯒꯤ ꯙꯥꯔꯥꯗ ꯃꯇꯨꯝ ꯃꯇꯨꯝ ꯁꯤꯟꯊꯔꯒ ꯃꯕꯨꯡꯉꯣꯕꯨ ꯀꯧꯔꯒ ꯀꯞꯄ꯫ ꯀ꯭ꯔꯤꯁꯅ, ꯖꯒꯠ ꯄꯇꯤꯇ ꯄꯥꯋꯟ, ꯗ꯭ꯋꯥꯔꯀꯥꯒꯤ ꯃꯅꯨꯡꯗ ꯅꯣꯡꯒ ꯌꯦꯠꯅꯅ ꯁꯥꯕ ꯅꯨꯡꯁꯥꯒꯤ ꯃꯇꯧꯒꯨꯝ ꯑꯪꯒ ꯄꯣꯔꯣꯛ ꯄꯣꯔꯣꯛ ꯆꯥꯛꯂꯛꯏ꯫ ꯀ꯭ꯔꯤꯁꯅꯅ ꯀꯅꯥꯅꯣ ꯑꯩꯕꯨ ꯀꯧꯔꯒ ꯀꯞꯄ ꯏꯅꯥꯏ ꯌꯥꯎꯔꯦ꯫ ꯀꯗꯣꯝꯗꯅꯣ ꯌꯦꯡꯒꯦ ꯍꯥꯏꯅ ꯏꯕꯨꯡ, ꯑꯩꯒꯤ ꯏꯐꯝꯗ ꯁꯅꯥ ꯀꯜꯂꯛꯄ ꯁꯅꯥꯒꯤ ꯂꯃꯟ, ꯂꯨꯄꯥ ꯀꯜꯂꯛꯄ ꯂꯨꯄꯥꯒꯤ ꯂꯃꯟ, ꯙꯣꯂꯟ ꯀꯌꯥ ꯀꯌꯥ ꯀꯜꯂꯛꯄꯒꯤ ꯂꯃꯟꯗꯣ ꯀ꯭ꯔꯤꯁꯅꯅ ꯃꯤꯀꯨꯞ ꯃꯤꯀꯨꯞꯇ ꯂꯣꯏꯅ ꯏꯅꯥꯏꯒꯤ ꯂꯃꯟ ꯁꯤꯡꯕ ꯉꯝꯃꯤ꯫ ꯏꯅꯥꯏꯅ ꯀꯜꯂꯛꯄ ꯄ꯭ꯔꯦꯝꯒꯤ ꯂꯃꯟꯇꯗꯤ ꯀ꯭ꯔꯤꯁꯅꯅ ꯁꯤꯡꯕ ꯉꯝꯗ꯭ꯔꯦ꯫ ꯏꯅꯥꯏꯒꯤ ꯂꯃꯟ ꯁꯦꯡꯂꯒꯦꯅ ꯆꯥꯔꯤꯇꯤꯛ ꯃꯥꯏꯀꯩ ꯃꯔꯤ ꯂꯩꯔꯒ ꯌꯦꯡꯉꯛꯄꯗ ꯚꯤꯝ, ꯃꯅꯥꯏꯗꯨꯅ ꯉꯁꯤ ꯃꯃꯤꯠꯇ ꯃꯄꯤ ꯇꯔꯪ ꯁꯤꯟꯊꯔꯒ ꯕꯣꯟꯒꯤ ꯃꯅꯨꯡꯗ ꯑꯍꯜ ꯑꯅꯤ ꯅꯍꯥ ꯑꯣꯟꯕ ꯉꯝꯗꯕꯒꯤ ꯑꯣꯟꯕꯤꯌꯣꯗꯅ ꯀꯞꯄꯒ ꯀꯧꯔꯛꯑꯝꯕ ꯀ꯭ꯔꯤꯁꯅ ꯄꯨꯝꯂꯝ ꯂꯝꯅ ꯎꯏ꯫ ꯀ꯭ꯔꯤꯁꯅꯅ ꯃꯥꯡꯉꯦ, ꯑꯣꯟꯊꯣꯛꯄꯅꯤꯗ ꯒꯣꯗꯥꯗꯤ꯫ ꯑꯗꯨꯕꯨ ꯆꯠꯂꯒꯦ, ꯏꯅꯥꯏꯒꯤ ꯅꯤꯡꯕꯁꯦ ꯊꯨꯡꯍꯜꯂꯨꯔꯒꯦ ꯍꯥꯏꯅ ꯏꯕꯨꯡꯉꯣꯁꯦ ꯃꯤꯠꯅ ꯀꯨꯞꯄꯒꯤ ꯃꯅꯨꯡ ꯂꯦꯡꯉꯛꯇꯅ ꯚꯤꯝꯒꯤ ꯃꯥꯡ ꯑꯗꯨꯗ ꯆꯠꯇ ꯂꯦꯞꯄꯒ, "ꯗꯥꯗꯥ ꯃꯍꯥꯔꯥꯖꯥ, ꯀ꯭ꯔꯤꯁꯅ ꯅꯅꯥꯎ ꯂꯥꯛꯆꯔꯦ, ꯀꯔꯤꯒꯤ ꯆꯥꯟꯕꯤꯒꯗꯒꯦ?" ꯚꯤꯝ, ꯃꯕꯨꯡꯉꯣꯒꯤ ꯁ꯭ꯔꯤ ꯕꯤꯒꯔꯅ ꯃꯥꯡ ꯑꯗꯨꯗ ꯉꯥꯟꯕꯤꯔꯕꯗ, ꯅꯅꯥꯏ ꯇꯣꯜꯂꯕ ꯚꯤꯝꯅ ꯅꯤꯡꯉꯛ ꯅꯤꯡꯉꯛꯄ ꯈꯨꯗꯤꯡꯗ ꯅꯅꯥꯏꯒꯤ ꯃꯥꯡꯗ ꯑꯩ ꯏꯕꯨꯡꯉꯣꯅ ꯑꯩ ꯂꯩ, ꯑꯩ ꯂꯩꯌꯦꯗꯅ ꯉꯥꯟꯕꯤꯔꯕ꯫ ꯅꯍꯥꯟ ꯑꯃꯨꯛꯀꯤ ꯃꯄꯣꯛꯇ ꯅꯅꯥꯏꯅ ꯀꯔꯤ ꯄꯨꯏꯅ ꯇꯧꯖꯔꯨꯕꯒꯤ ꯍꯟꯗꯛ ꯄꯣꯛꯄ ꯃꯄꯣꯛꯇ ꯑꯁꯤ ꯏꯕꯨꯡꯉꯣꯅ ꯅꯅꯥꯏ ꯑꯩꯈꯣꯏꯒꯤ ꯃꯥꯡ ꯑꯁꯤꯗ ꯊꯧꯖꯥꯟꯕꯤꯔꯤꯕꯒꯤꯅꯤ ꯚꯒꯕꯟ꯫ ꯅꯅꯥꯏꯅ ꯆꯣꯔꯣꯟꯗ ꯀꯣꯇꯤ ꯄ꯭ꯔꯅꯥꯝ ꯈꯨꯔꯨꯝꯖꯩ꯫ ꯁ꯭ꯔꯤ ꯀ꯭ꯔꯤꯁꯅꯅ ꯗꯥꯗꯦ ꯌꯥꯔꯦ, ꯍꯧꯒꯠ, ꯍꯧꯒꯠ꯫ ꯗꯥꯗꯦ ꯃꯥ, ꯀ꯭ꯔꯤꯁꯅ ꯑꯩꯁꯤ ꯗꯥꯗꯦ ꯏꯆꯤꯜ ꯏꯅꯥꯎ ꯃꯉꯥꯒꯤ ꯄ꯭ꯔꯦꯝ ꯚꯛꯇꯤ ꯍꯥꯏꯕ ꯄꯣꯠꯁꯛ ꯑꯗꯨ ꯕꯤꯅꯥ ꯃꯣꯂꯦ ꯃꯃꯜ ꯑꯃꯠꯇ ꯌꯥꯎꯗꯅ ꯂꯩꯈ꯭ꯔꯕ ꯅꯄꯣꯠꯅꯤꯀꯣ ꯗꯥꯗꯤ ꯏꯃꯥ꯫ ꯁꯦ, ꯂꯩꯔꯕ ꯃꯄꯣꯠ ꯑꯗꯨꯕꯨ ꯃꯄꯨꯗꯨꯅ ꯁꯤꯖꯤꯟꯅꯅꯤꯡꯕ ꯃꯇꯝꯗ ꯁꯤꯖꯤꯟꯅꯕ ꯌꯥꯗꯦ ꯍꯥꯏꯕꯁꯤꯕꯨ ꯀꯅꯥꯒꯤ ꯂꯥꯏꯔꯤꯛꯇ ꯌꯥꯎꯔꯤꯒꯦ? ꯇꯥꯛꯄꯤꯔꯣ ꯗꯥꯗꯤ ꯏꯃꯥ꯫ ꯀ꯭ꯔꯤꯁꯅ ꯅꯅꯥꯎꯕꯨ ꯇꯍꯥ ꯇꯍꯥ ꯈꯨꯕꯤꯔꯛꯄ ꯀꯔꯤ ꯑꯅꯤꯡ ꯑꯄꯥꯝꯕ ꯁꯤꯡꯅꯗꯅ ꯇꯥꯛꯄꯤꯔꯣ꯫ ꯚꯤꯝꯅ ꯏꯕꯨꯡꯉꯣ, ꯅꯅꯥꯏꯅ ꯆꯨꯔꯣꯟꯗ ꯍꯪꯒꯠꯆꯔꯤꯕꯗꯤ, ꯃꯥꯡꯗ ꯂꯩꯔꯤꯕ ꯑꯍꯜ ꯑꯗꯨ ꯆꯍꯤ 15ꯗ ꯅꯍꯥ ꯑꯃꯨꯛꯇꯗꯤ ꯑꯣꯟꯊꯣꯛꯄꯤꯌꯨ, ꯍꯪꯒꯠꯆꯒꯦ ꯅꯅꯥꯏ ꯆꯣꯔꯣꯟꯕꯨ ꯁ꯭ꯃꯔꯅꯪ ꯅꯤꯡꯁꯤꯡꯖꯕꯅꯤꯅꯦ ꯚꯒꯋꯟ꯫ ꯍꯦꯔꯥ, ꯒꯥꯔꯤ ꯑꯣꯟꯊꯣꯛ꯫ ꯕꯨꯡꯉꯣ, ꯀꯩꯗꯧꯔꯒꯦ? ꯍꯦꯔꯥ, ꯒꯥꯔꯤ ꯀꯗꯥꯏ ꯋꯥꯅꯣꯗ? ꯖꯒꯠ ꯂꯤꯂꯥ ꯀꯥꯏꯕ ꯋꯥꯅꯤ꯫ ꯌꯥꯔꯣꯏ ꯗꯥꯗꯨ ꯌꯥꯏꯃ, ꯍꯧꯖꯤꯛꯁꯤꯗ ꯗꯥꯗꯨ ꯌꯥꯏꯃꯅꯅꯦ, ꯃꯥꯒꯤ ꯇꯦꯛꯈꯤꯕ ꯌꯥꯁꯦ ꯑꯅꯧꯕ ꯌꯥ ꯍꯨꯜꯍꯜꯂꯨ ꯍꯥꯏꯕ ꯀ꯭ꯔꯤꯁꯅꯩ ꯈꯨꯗꯛꯇ ꯉꯝꯃꯤ꯫ ꯀꯣ, ꯃꯥꯒꯤ ꯃꯁꯝ ꯉꯧꯔꯤꯕꯁꯦ ꯃꯨꯍꯜꯂꯝꯃꯨ ꯍꯥꯏꯕ ꯉꯝꯃꯤ, ꯎꯟ ꯈꯨꯏꯔꯤꯕꯁꯦ ꯇꯤꯡꯍꯜꯂꯝꯃꯨ ꯍꯥꯏꯕ ꯑꯩ ꯉꯝꯃꯤ꯫ ꯑꯗꯨ ꯅꯠꯇꯅ ꯆꯍꯤ 98, 94 ꯁꯨꯔꯁꯤꯕꯨ ꯆꯍꯤ 15ꯗ ꯗꯥꯏꯔꯦꯛ ꯗꯥꯗꯤ ꯃꯗꯨ ꯅꯤꯌꯣꯝ ꯅꯠꯇꯦ, ꯉꯝꯃꯣꯏ꯫ ꯚꯤꯝꯅ, ꯏꯕꯨꯡꯉꯣ, ꯀꯩꯅꯣ, ꯑꯩ ꯏꯕꯨꯡꯉꯣ ꯖꯒꯠ ꯃꯄꯨꯅꯦ꯫ ꯑꯣꯏ, ꯃꯄꯨꯅꯦ ꯑꯗꯨꯅ ꯄꯨꯝꯅꯃꯛꯁꯤꯕꯨ ꯁꯨꯝ ꯁꯨꯝ ꯇꯧ ꯂꯩꯔꯗꯤ ꯖꯒꯠ ꯂꯤꯂꯥ ꯀꯥꯏꯗ꯭ꯔꯤ꯫ ꯏꯕꯨꯡꯉꯣ, ꯑꯇꯩꯒꯤ ꯋꯥꯗꯤ ꯈꯪꯗꯦ, ꯑꯅꯤꯁꯤ ꯅꯠꯇꯗꯤ ꯉꯁꯤ ꯑꯣꯟꯕꯤꯔꯝꯗꯕ ꯌꯥꯗ꯭ꯔꯦ꯫ ꯗꯥꯗꯤ ꯉꯝꯃꯣꯏ ꯍꯥꯏ ꯋꯥꯅꯤ꯫ ꯏꯕꯨꯡꯉꯣ, ꯑꯩ ꯏꯕꯨꯡꯉꯣꯅ ꯉꯝꯃꯣꯏ ꯍꯥꯏ ꯂꯩꯇꯥꯔꯒꯗꯤ ꯏꯕꯨꯡꯉꯣ, ꯖꯒꯠꯁꯦ ꯑꯔꯦꯝꯕ ꯇꯥꯔꯦ꯫ ꯐꯔꯦ ꯑꯗꯨꯗꯤ꯫ ꯅꯅꯥꯏ ꯚꯤꯝ ꯑꯩꯁꯨ ꯃꯁꯤꯗꯕꯨ ꯄꯥꯡꯊꯣꯛꯀꯦꯅ ꯋꯥꯁꯛꯑꯒ ꯖꯒꯥꯁꯤ ꯍꯧꯖꯤꯛ ꯏꯕꯨꯡꯉꯣꯅ ꯉꯝꯃꯔꯣꯏ ꯍꯥꯏꯔꯕꯅꯤꯅꯦ ꯏꯕꯨꯡꯉꯣ, ꯅꯅꯥꯏ ꯑꯩ ꯏꯔꯅꯥꯏ ꯃꯩꯗꯔ ꯍꯨꯗꯔ ꯏꯁꯤꯡꯗꯔ ꯆꯣꯡꯁꯤꯜꯂꯒ ꯄ꯭ꯔꯥꯟ ꯊꯥꯖꯈ꯭ꯔꯒꯦ꯫ ꯍꯌꯦꯡ ꯑꯩꯅ ꯁꯤꯈ꯭ꯔꯕ ꯃꯇꯨꯡꯗ ꯖꯒꯠꯅ ꯀꯔꯤ ꯉꯥꯡꯅꯅꯤ? ꯚꯤꯝꯅ ꯁꯤꯈꯤꯕ ꯀꯔꯤꯒꯤꯅꯣ? ꯃꯕꯨꯡꯉꯣ ꯀ꯭ꯔꯤꯁꯅꯅ ꯀꯟꯕ ꯉꯝꯗꯗꯅ ꯚꯤꯝ ꯁꯤꯈꯤꯕꯅꯦ ꯍꯥꯏꯅ ꯖꯒꯠꯅ ꯑꯗꯨꯝ ꯉꯥꯡꯅꯖꯍꯧꯅꯤ꯫ ꯏꯕꯨꯡꯉꯣ, ꯑꯩꯒꯤꯗꯤ ꯐꯩ꯫ ꯑꯩ ꯏꯕꯨꯡꯉꯣꯗꯅꯤ ꯖꯒꯠꯅ ꯅꯃꯤꯡ ꯊꯤꯍꯧꯒꯗꯧꯕ꯫ ꯑꯩ ꯆꯠꯆꯔꯦ꯫ ꯐꯣꯛ ꯍꯧꯒꯠꯂꯕ ꯀ꯭ꯔꯤꯁꯅ, ꯗꯥꯗꯤ ꯏꯃꯥ! ꯀꯩꯅꯣ ꯗꯥꯗꯤ ꯉꯥꯡꯉꯤ ꯋꯥꯗꯣ? ꯍꯥ? ꯀ꯭ꯔꯤꯁꯅ ꯅꯅꯥꯎ ꯑꯩꯅ ꯃꯥꯏꯊꯤꯔꯒ ꯗꯥꯗꯤ ꯀꯔꯤꯃꯛꯄꯨ ꯂꯩꯔꯤ? ꯋꯥ ꯑꯗꯨ ꯑꯣꯏꯔꯒꯗꯤ ꯑꯣꯟꯕꯤꯔꯣꯗꯅ꯫ ꯀ꯭ꯔꯤꯁꯅꯅ, ꯑꯁ, ꯗꯥꯗꯤ ꯋꯥꯁꯤꯗꯤ꯫ ꯐꯔꯦ, ꯐꯔꯦ꯫ ꯗꯥꯗꯤ ꯏꯃꯥ, ꯑꯅꯤꯁꯤꯗꯗꯤ ꯀ꯭ꯔꯤꯁꯅ ꯅꯅꯥꯎ ꯑꯣꯟꯖꯔꯝꯃꯒꯦ꯫ ꯍꯌꯦꯡ ꯃꯇꯨꯡꯗꯗꯤ ꯑꯃꯨꯛ ꯍꯟꯅ ꯅꯅꯥꯎꯗ ꯋꯥꯐꯝ ꯑꯁꯤꯒꯨꯝꯕ ꯇꯥꯛꯄꯤꯕ ꯌꯥꯔꯣꯏ꯫ ꯏꯕꯨꯡꯉꯣ, ꯑꯅꯤꯁꯤꯕꯨ ꯑꯣꯟꯕꯤꯔꯝꯃꯗꯤ ꯍꯌꯦꯡꯈꯩ ꯂꯥꯛꯄ ꯀꯥꯡꯕꯨꯗꯣ ꯉꯔꯥꯡꯅ ꯂꯥꯁ ꯗꯦꯠ ꯑꯣꯏꯔꯦꯅ ꯍꯥꯏꯖꯒꯦ꯫ ꯀ꯭ꯔꯤꯁꯅꯅ, ꯚꯥꯔꯣ ꯗꯥꯗꯦꯝ, ꯑꯗꯨꯗꯤ ꯑꯅꯤꯒꯤ ꯃꯥꯡꯁꯤꯗ ꯆꯪꯕꯤꯔꯣ꯫ ꯑꯗꯨꯒ ꯈꯨꯌꯥꯁꯤꯗ ꯂꯦꯞꯄꯒ ꯈꯨꯕꯥꯛ ꯑꯍꯨꯝꯂꯛꯇꯪ ꯈꯨꯕꯤꯌꯨ꯫ ꯑꯗꯨꯒ ꯁꯨꯝ ꯑꯣꯏꯅ ꯍꯥꯏꯕꯤꯌꯨ, ꯑꯍꯜ ꯑꯅꯤ, ꯅꯍꯥ ꯑꯣꯜꯂꯣ, ꯑꯍꯜ ꯑꯅꯤ, ꯅꯍꯥ ꯑꯣꯜꯂꯣ, ꯑꯍꯜ ꯑꯅꯤ, ꯅꯍꯥ ꯑꯣꯜꯂꯣ꯫ ꯑꯍꯨꯝꯂꯛ ꯍꯦꯛ ꯂꯥꯎꯕꯗ ꯑꯍꯜ ꯑꯅꯤꯁꯦ ꯃꯔꯅꯥꯏ ꯅꯍꯥꯒꯤ ꯐꯤꯕꯝ ꯑꯣꯏꯔꯒ ꯆꯣꯡꯊꯣꯛꯇꯅ ꯂꯦꯞꯆꯔꯅꯤ꯫ ꯗꯥꯗꯦꯝ ꯂꯩꯕꯤꯍꯧꯔꯣ, ꯑꯩ ꯆꯠꯆꯔꯦ ꯍꯥꯏꯔꯝꯃ ꯀ꯭ꯔꯤꯁꯅ ꯗ꯭ꯋꯥꯔꯥꯕꯇꯤ ꯄꯥꯡꯈ꯭ꯔꯦꯅꯦ꯫ ꯁꯤꯗꯒꯤ ꯅꯝꯊꯧ ꯅꯨꯡꯉꯥꯏꯕꯤ ꯏꯄꯥꯛꯇ ꯇꯥꯎꯖꯔꯗꯅ ꯄꯔꯞ ꯄꯔꯞꯇ ꯆꯪꯁꯤꯜꯂꯒ ꯑꯅꯤꯒꯤ ꯈꯨꯌꯥꯗꯨꯗ ꯆꯞꯇ ꯂꯦꯞꯄꯒ ꯈꯣꯟꯖꯦꯜ ꯋꯥꯡꯅ ꯊꯥꯡꯒꯠꯂꯒ ꯈꯨꯕꯥꯛ ꯈꯨꯔꯒ, "ꯑꯍꯜ ꯑꯅꯤ, ꯅꯍꯥ ꯑꯣꯜꯂꯣ, ꯑꯍꯜ ꯑꯅꯤ, ꯅꯍꯥ ꯑꯣꯜꯂꯣ, ꯑꯍꯜ ꯑꯅꯤ ꯅꯍꯥ ꯑꯣꯜꯂꯨ꯫ ꯐꯦꯠꯁꯨ ꯈꯨꯕꯥꯛꯇ ꯑꯍꯜ ꯑꯅꯤꯁꯦ ꯆꯍꯤ 15 5ꯒꯤ ꯏꯔꯨꯞꯇ ꯑꯃꯅ ꯗ꯭ꯔꯦꯁ ꯁꯨꯠ ꯑꯃ, ꯑꯃꯅ ꯃꯦꯗꯤ ꯑꯃ ꯁꯦꯠꯂꯒ ꯑꯅꯤꯅ ꯐꯟ ꯐꯟꯗ ꯃꯥꯡꯗ ꯆꯣꯡꯊꯔꯛꯇꯅ, "ꯍꯩ ꯏꯕꯨꯡꯉꯣ ꯌꯥꯏꯃ, ꯅꯪꯅ ꯑꯁ ꯌꯥꯝ ꯊꯨꯅ ꯑꯣꯟꯈꯤꯍꯦ꯫ ꯅꯄꯥꯟꯗꯒꯤ ꯍꯧꯖꯤꯛꯇꯤ ꯅꯍꯥ ꯑꯣꯏꯕ ꯐꯪꯖꯔꯦ, ꯍꯦꯟꯅ ꯅꯨꯡꯉꯥꯏꯔꯦ꯫ ꯁꯦ, ꯑꯗꯨꯗꯤ ꯑꯩꯅ ꯉꯁꯤ ꯑꯣꯜꯂꯤꯕ ꯅꯍꯥꯁꯦ ꯉꯁꯤꯅ ꯑꯔꯣꯏꯕꯅꯤꯀꯣ꯫ ꯅꯍꯥꯟ ꯃꯌꯥꯝ ꯑꯣꯟꯈ꯭ꯔꯕꯖꯥꯠꯅꯤ ꯃꯊꯛꯇ꯫ ꯅꯈꯣꯏꯅꯤꯗꯪ ꯑꯩꯅ ꯅꯨꯡꯁꯤꯗꯅ ꯑꯣꯟꯕꯤꯔꯝꯃꯤ꯫ ꯁꯤꯗꯩ ꯑꯇꯣꯞꯄꯅ ꯍꯥꯏꯔꯒꯗꯤ ꯉꯁꯤꯅ ꯑꯔꯣꯏꯕ ꯑꯣꯏꯍꯧꯔꯦꯁꯦ ꯈꯪꯍꯟꯒꯗ꯫ ꯐꯔꯦ ꯏꯕꯨꯡꯉꯣ ꯌꯥꯏꯃ, ꯑꯩꯈꯣꯏ ꯄꯨꯝꯅꯃꯛ ꯁꯟꯗꯣꯛꯆꯔꯦ꯫ ꯍꯣ, ꯑꯗꯨꯗꯤ ꯌꯧꯔꯣ, ꯑꯩ ꯆꯠꯂꯦ" ꯍꯥꯏꯔꯝꯃꯒ ꯚꯤꯝꯁꯨ ꯃꯥꯒꯤ ꯍꯁꯇꯤꯅꯥ ꯑꯅꯤꯗꯣ ꯃꯥꯒꯤ ꯃꯔꯩꯕꯥꯛ ꯇꯝꯅ ꯕꯣꯟꯒꯤ ꯎꯔꯛ ꯑꯗꯨꯗ ꯐꯥꯎꯔꯒ ꯂꯥꯛꯄ ꯃꯇꯝꯗ ꯑꯅꯤ ꯑꯍꯟ ꯆꯍꯤ 98 ꯆꯩꯁꯨ ꯄꯥꯂꯣꯏꯅꯔꯝꯃꯕ, ꯆꯠꯄꯗ ꯈꯨꯃꯥ ꯈꯨꯃꯥ ꯃꯃꯤꯠ ꯁꯦꯡꯅ ꯎꯔꯝꯗ꯭ꯔꯕ, ꯃꯅꯥ ꯇꯥꯊꯤꯔꯝꯃꯕ ꯏꯕꯦꯝꯃꯗꯨꯁꯨ ꯑꯗꯨꯃꯉꯥꯏ ꯆꯍꯤ 15ꯒꯤ ꯍꯛꯆꯥꯡꯗꯨꯅ ꯐꯪꯉꯛꯑꯕꯗ ꯋꯥꯈꯜ ꯇꯅꯧ ꯇꯅꯧꯔꯛꯑꯦꯗꯣ, ꯍꯛꯆꯥꯡ ꯄꯨꯝꯅꯃꯛ ꯐꯤꯠ ꯑꯣꯏꯔꯦꯗꯣ꯫ ꯐꯖꯈ꯭ꯔꯕ ꯕꯣꯟꯒꯤ ꯍꯩꯔꯥꯡ ꯂꯩꯔꯥꯡ ꯄꯨꯝꯅꯃꯛꯁꯤꯡꯒꯤ ꯃꯇꯧꯗꯨ ꯎꯔꯨꯔꯒ ꯀꯣꯀꯤꯜꯅꯆꯤꯡꯕ ꯆꯦꯛꯂꯥ ꯀꯌꯥꯅ ꯃꯗꯨꯗ ꯀꯨꯍꯨꯅꯥꯗ ꯁꯕꯗ ꯁꯨꯔꯗ ꯈꯣꯡꯉꯛꯄꯒꯤ ꯈꯣꯟꯖꯦꯜꯗꯣ ꯇꯥꯔꯨꯔꯒ ꯑꯅꯤꯗꯣ ꯃꯣꯟ ꯅꯨꯡꯉꯥꯏꯔꯛꯑ ꯃꯥꯜꯂꯦ꯫ ꯈꯨꯗꯥꯡ ꯈꯨꯗꯥꯡ ꯇꯥꯛ ꯇꯥꯛꯇ ꯄꯥꯏꯅꯔꯒ, "क्या करूं हाय ये कुछ कुछ होता है" ꯆꯠꯈ꯭ꯔꯦ꯫ ꯁꯨꯝ ꯑꯣꯏꯗꯅ ꯚꯤꯝꯒꯤ ꯂꯩꯕꯥꯛ ꯑꯗꯨꯗ ꯃꯍꯥ ꯑꯥꯅꯟꯗ ꯑꯣꯏꯅ ꯄꯥꯟꯈ꯭ꯔꯦ꯫ ꯃꯍꯥꯔꯥꯖ, ꯑꯁꯨꯝ ꯑꯣꯏꯗꯅ ꯚꯤꯝꯒꯨꯝꯕ ꯃꯇꯤꯛ ꯆꯥꯕ ꯌꯦꯡꯂꯒ ꯑꯩꯈꯣꯏ ꯄꯨꯝꯅꯃꯛꯅ ꯂꯩꯕꯥꯛ ꯑꯁꯤꯒꯤ ꯁꯥꯁꯣꯟ ꯑꯣꯏꯕꯗ ꯃꯇꯦꯡ ꯄꯥꯡꯒꯗꯧꯕ ꯑꯐꯕ ꯀꯦꯟꯗꯤꯗꯦꯠ ꯄꯨꯊꯣꯛꯄ ꯐꯩꯌꯦ, ꯃꯍꯥꯔꯥꯖ ꯖꯅꯃꯦꯖꯣꯏ꯫ ꯁꯤꯒꯤ ꯃꯈꯥꯗ ꯂꯥꯛꯀꯗꯕ ꯋꯥꯔꯤꯒꯤ ꯄ꯭ꯔꯁꯪꯒꯗꯤ ꯀꯥꯂ ꯗꯤꯟꯇ ꯕꯔꯅꯣꯟꯖꯔꯒꯦ꯫ ꯇꯥꯕꯤꯔꯤꯕ ꯔꯁꯩ ꯒꯅꯔꯤꯗꯤ ꯁꯤꯗ ꯀꯥꯔꯨꯕꯤꯔꯒ ꯁ꯭ꯔꯤ ꯔꯥꯙꯥ ꯒꯣꯕꯤꯟꯗꯒꯤ ꯅꯃꯟ ꯁꯣꯟꯕꯤꯔꯒ ꯔꯤꯗꯤ ꯁꯔꯥꯝ ꯂꯧꯕꯤꯒꯗꯧꯕ꯫